ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯨꯞꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯅꯨꯄꯤꯅ ꯉꯝꯕ ꯃꯅꯤꯁꯅꯥ ꯋꯥꯔꯤ ꯑꯁꯤꯕꯨ ꯏꯕꯤꯔꯛꯄꯅ ꯈꯥꯁꯤꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯏꯪꯂꯕ ꯑꯌꯨꯛꯀꯤ ꯃꯇꯝꯅꯤ꯫ ꯔꯥꯅꯤꯅ ꯆꯐꯨ ꯄꯥꯏꯗꯨꯅ ꯏꯁꯤꯡ ꯁꯣꯛꯄ ꯆꯠꯂꯤ꯫ ꯀꯅꯥ ꯑꯃꯠꯇ ꯍꯧꯒꯠꯅꯗ꯭ꯔꯤ ꯏꯪꯕ ꯈꯥꯡꯗꯨꯅ ꯃꯥꯒꯤ ꯆꯐꯨꯗꯨ ꯏꯁꯤꯡ ꯊꯟꯕ ꯉꯥꯏꯗꯨꯅ ꯂꯩ꯫ ꯂꯩꯀꯥꯏꯒꯤ ꯃꯤꯅꯥꯁꯨ ꯏꯁꯤꯡ ꯁꯣꯛꯄ ꯂꯥꯛꯂꯝꯃꯤ꯫ ꯃꯥꯅ ꯔꯥꯅꯤꯕꯨ ꯎꯕꯗ, "ꯏꯇꯥ ꯔꯥꯅꯤ, ꯏꯪꯂꯕ ꯑꯌꯨꯛ ꯑꯁꯤꯗ ꯅꯃꯧ ꯅꯨꯄꯤꯕꯨ ꯁꯣꯛꯍꯟꯕ ꯌꯥꯗ꯭ꯔꯣ? ꯅꯃꯧ ꯅꯨꯄꯤ ꯂꯩꯅ ꯂꯩꯅ ꯏꯇꯥꯅ ꯏꯪꯕ ꯈꯥꯡꯗꯨꯅ ꯏꯁꯤꯡ ꯁꯣꯛꯄ ꯂꯥꯛꯄꯁꯦ ꯅꯨꯡꯉꯥꯏꯇꯦ꯫ ꯅꯃꯧ ꯅꯨꯄꯤ ꯐꯪꯕ ꯅꯨꯃꯤꯠ ꯑꯗꯨꯗ ꯏꯇꯥꯅ ꯀꯌꯥ ꯍꯔꯥꯎꯈꯤꯕ, ꯑꯗꯨꯕꯨ ꯍꯦꯟꯅ ꯑꯋꯥꯕ ꯑꯣꯏꯕ. ꯑꯁ, ꯍꯧꯖꯤꯛ ꯃꯇꯝꯒꯤ ꯃꯧꯁꯤꯡꯁꯤꯗꯤꯅꯦ, ꯃꯅꯦꯝꯕꯣꯛꯄꯨ ꯂꯨꯅ ꯆꯥꯅ ꯇꯧꯒꯗ꯭ꯔꯥ ꯍꯥꯏꯔꯒ ꯃꯈꯣꯏꯅ ꯌꯨꯝꯗ ꯃꯄꯨ ꯁꯥꯕꯁꯤꯗꯤ." ꯔꯥꯅꯤꯅ ꯃꯤꯅꯥꯗ ꯑꯃꯨꯛ ꯍꯥꯏꯔꯛꯏ, "ꯏꯇꯥ ꯃꯤꯅꯥ, ꯃꯇꯝꯁꯤ ꯌꯥꯝ ꯍꯣꯡꯈ꯭ꯔꯦ꯫ ꯍꯧꯖꯤꯛ ꯃꯇꯝꯒꯤ ꯅꯨꯄꯤꯁꯤꯡꯁꯦ ꯁꯨꯅꯤꯡꯗꯕ ꯉꯥꯛꯇ, ꯅꯨꯡꯉꯥꯏꯕ ꯄꯨꯟꯁꯤꯗꯤ ꯄꯥꯝꯕ. ꯃꯧ ꯐꯪꯕꯒꯤ ꯍꯔꯥꯎꯕꯗꯤ ꯂꯥꯏꯔꯗꯅ ꯌꯨꯝꯗ ꯃꯤꯅꯥꯏ ꯑꯣꯟꯒꯗꯧꯔꯦ ꯑꯩꯁꯦ. ꯏꯃꯧꯅ ꯌꯨꯝꯗ ꯂꯥꯛꯄꯁꯦ ꯆꯍꯤ ꯑꯃꯈꯛꯇ ꯉꯥꯏꯔꯤ. ꯃꯅꯦꯝꯕꯣ ꯑꯩꯅ ꯁꯨꯕ ꯅꯣꯝꯕꯁꯤ ꯌꯦꯡꯂꯒ ꯍꯩꯔꯛꯄ꯭ꯔꯥ ꯍꯥꯟꯅ ꯌꯦꯡꯈꯤꯒꯦ." "ꯐꯔꯦ ꯏꯇꯥ, ꯏꯁꯤꯡꯁꯨ ꯊꯜꯂꯦ. ꯍꯣꯔꯦꯟꯅꯦ ꯈꯨꯂꯪ ꯆꯠꯄꯗ ꯎꯅꯔꯁꯤ." ꯔꯥꯅꯤꯅ ꯏꯁꯤꯡ ꯆꯐꯨ ꯑꯗꯨ ꯄꯥꯏꯗꯨꯅ ꯌꯨꯝꯗ ꯆꯠꯈꯤ꯫ ꯃꯃꯧ ꯅꯨꯄꯤꯁꯨ ꯇꯨꯝꯕꯗꯒꯤ ꯍꯧꯒꯠꯂꯗꯨꯅ ꯃꯤꯠ ꯃꯥꯏ ꯇꯥꯕ ꯊꯣꯛꯂꯛꯂꯤ꯫ ꯃꯥꯏ ꯃꯤꯠ ꯇꯥꯕ ꯂꯣꯏꯔꯒ ꯆꯥꯛꯈꯨꯝꯗ ꯆꯪꯗꯨꯅ ꯆꯥ ꯂꯣꯟꯈꯤ꯫ ꯆꯥ ꯂꯣꯟꯕꯗꯨ ꯂꯣꯏꯔꯗꯨꯅ ꯃꯥꯒꯤ ꯅꯨꯄꯥꯕꯨ ꯍꯧꯗꯣꯛꯈꯤꯗꯨꯅ, "ꯃꯣꯏ ꯅꯨꯄꯥ, ꯍꯧꯒꯠꯂꯨꯁꯦ. ꯆꯥ ꯂꯣꯜꯂꯕꯅꯤ. ꯆꯥꯗꯨ ꯊꯛꯂꯒ ꯃꯅꯥ ꯃꯁꯤꯡ ꯊꯥꯅꯕ ꯍꯤꯡꯒꯣꯜ ꯁꯝꯕꯜ ꯑꯃꯗ ꯈꯥꯖꯤꯜꯂꯝꯃꯨ. ꯀꯩꯊꯦꯜꯗꯒꯤ ꯂꯩꯔ ꯆꯥꯕꯗꯣ ꯁꯦꯜ ꯄꯥꯝꯃꯨꯏ. ꯑꯩꯈꯣꯏ ꯍꯤꯡꯒꯣꯜꯁꯨ ꯌꯥꯝ ꯆꯥꯎꯅ ꯂꯩꯔꯤꯕꯁꯤꯗ ꯀꯔꯤꯃꯠꯇ ꯊꯥꯗꯅ ꯂꯩꯕꯁꯦ ꯑꯩꯗꯤ ꯍꯩꯅꯗꯦ. ꯁꯦ, ꯍꯧꯒꯠꯂꯨ." ꯃꯅꯤꯁꯅꯥ ꯇꯨꯝꯕꯗꯒꯤ ꯍꯧꯒꯠꯂꯗꯨꯅ ꯏꯔꯦꯝ ꯂꯩꯃꯗ, "ꯑꯁ, ꯅꯪ ꯁꯤꯗꯤꯕ ꯅꯨꯡꯉꯥꯏꯅ ꯇꯨꯝꯂꯒ ꯍꯦꯛꯇ ꯀꯔꯟ ꯇꯥꯔꯦ. ꯑꯩꯒꯤ ꯊꯕꯛꯇꯤ ꯑꯩꯅ ꯊꯣꯛꯄ ꯇꯧꯗꯣꯏꯅꯤ. ꯁꯤ ꯇꯧ ꯑꯗꯥ ꯇꯧꯅ ꯍꯥꯏꯔꯛꯀꯅꯨ. ꯑꯩꯁꯦ ꯌꯨꯝꯁꯤꯒꯤ ꯃꯄꯨꯅꯤ." "ꯍꯣꯏꯅꯦ, ꯈꯪꯖꯔꯦ ꯅꯨꯄꯥ. ꯃꯄꯨꯅꯤ ꯍꯥꯏꯗꯅ ꯁꯨꯝ ꯇꯨꯝꯗꯅ ꯂꯩꯔꯕꯗꯤ ꯂꯥꯏꯔꯕ ꯑꯣꯏꯕ ꯇꯥꯕꯅꯤ. ꯈꯔ ꯍꯣꯠꯅꯕꯅ ꯐꯩꯌꯦ. ꯇꯨꯝꯂꯒ ꯀꯔꯤꯁꯨ ꯊꯣꯛꯇꯕꯅꯤ. ꯃꯪꯗ ꯇꯧꯕ, ꯎꯕ, ꯐꯪꯕꯁꯤꯡꯗꯣ ꯇꯥꯏꯕꯪꯗ ꯃꯪꯐꯥꯎꯅꯕ ꯋꯥꯕꯅꯤ. ꯍꯧꯒꯠꯂꯣ, ꯆꯥꯁꯤ ꯊꯛꯂꯒ ꯈꯔꯁꯨ ꯅꯣꯝꯂꯣꯕ." ꯃꯅꯤꯁꯅꯥꯅ ꯍꯧꯒꯠꯂꯒ ꯃꯥꯏ ꯃꯤꯠ ꯇꯥꯔꯝꯃꯤ꯫ ꯃꯥꯒꯤ ꯅꯨꯄꯤꯅ ꯆꯥꯗꯨ ꯄꯨꯕꯤꯔꯛꯇꯨꯅ ꯊꯛꯂꯝꯃꯤ꯫ "ꯏꯁ, ꯆꯥꯁꯤꯗꯤ ꯍꯥꯎꯈ꯭ꯔꯦ ꯑꯣꯏꯕ. ꯏꯃꯥ, ꯅꯃꯧ ꯅꯨꯄꯤꯅ ꯂꯣꯟꯕ ꯆꯥꯁꯦ ꯊꯛꯎ ꯂꯥꯎ. ꯌꯥꯝ ꯍꯥꯎꯈ꯭ꯔꯦ. ꯅꯨꯃꯤꯠ ꯈꯨꯗꯤꯡ ꯑꯁꯨꯝꯅ ꯆꯥ ꯊꯛꯂꯕꯗꯤ ꯑꯋꯥꯕꯒꯁꯦ ꯍꯦꯛꯇ ꯀꯥꯎꯊꯣꯛꯀꯗꯧꯔꯤꯕꯅꯤ." ꯏꯔꯦꯝ ꯂꯩꯃꯅ ꯏꯀꯥꯏꯅ ꯃꯥꯒꯤ ꯅꯨꯄꯥꯗ ꯍꯥꯏꯔꯛꯏ, "ꯉꯁꯤ ꯈꯛꯇꯔꯣ ꯅꯪꯅ ꯑꯩꯒꯤ ꯆꯥ ꯂꯣꯟꯕ ꯊꯛꯏꯁꯦ? ꯅꯪꯒꯤꯁꯦ ꯑꯩꯕꯨ ꯏꯀꯥꯏꯕ ꯄꯤꯕ ꯃꯥꯜꯂꯦ. ꯍꯌꯦꯡꯗꯒꯤꯗꯤ ꯂꯣꯟꯕꯤꯔꯔꯣꯏ, ꯀꯔꯦꯝꯅꯗꯣꯏ ꯑꯣꯏꯔꯗꯤ." "ꯏꯕꯦꯝꯃ, ꯑꯩꯅ ꯍꯥꯏꯔꯤꯁꯦ ꯀꯔꯦꯝꯅꯕ ꯅꯠꯇꯦ. ꯆꯥꯗꯣ ꯏꯃꯥꯒꯤꯁꯨ ꯄꯨꯕꯤꯔꯛꯑꯣ. ꯏꯃꯥꯅ ꯍꯥꯎꯈ꯭ꯔꯦꯗ ꯏꯃꯧꯅ ꯂꯣꯟꯕꯁꯦ ꯍꯥꯏꯔꯕ ꯑꯩꯅꯦ ꯁꯝꯕꯜ ꯈꯥꯔꯔꯣꯏ." "ꯌꯥꯔꯦ, ꯁꯝꯕꯜꯗꯣ ꯃꯇꯦꯛ ꯈꯛꯇꯪ ꯈꯥꯗꯣꯏꯅꯤ. ꯃꯗꯨ ꯐꯥꯎꯕ ꯈꯥꯅꯤꯡꯗ꯭ꯔꯕꯣ ꯍꯥꯏꯔꯤꯁꯦ? ꯑꯁꯨꯛ ꯁꯨꯅꯤꯡꯗꯕ ꯅꯪꯉꯣꯟꯗ ꯌꯨꯝ ꯄꯥꯟꯕꯁꯤꯗꯤꯕ ꯂꯣꯏꯔꯦ ꯍꯥꯏꯁꯤꯅꯤ." "ꯍꯩ, ꯃꯤꯅ ꯐꯥꯒꯤ ꯇꯧꯔꯒ ꯍꯦꯛꯇ ꯋꯥꯊꯤ ꯇꯧꯏ. ꯏꯃꯥ ꯂꯩ, ꯆꯥꯗꯨ ꯄꯨꯕꯤꯔꯛꯑꯣ." ꯏꯔꯦꯝ ꯂꯩꯃꯅ ꯃꯅꯦꯝꯄꯣꯛꯀꯤꯗꯃꯛꯇ ꯆꯥ ꯄꯨꯕꯤꯔꯛꯂꯒ ꯃꯅꯦꯝꯄꯣꯛꯇ ꯄꯤꯕ ꯂꯣꯏꯔꯒ ꯀꯔꯤ ꯍꯥꯏꯔꯛꯄ ꯍꯥꯏꯅ ꯂꯣꯠꯅ ꯇꯥꯗꯨꯅ ꯂꯩꯔꯝꯃꯤ꯫ ꯃꯅꯦꯝꯄꯣꯛꯅ ꯆꯥꯗꯨ ꯊꯛꯂꯕꯗ, "ꯏꯃꯧꯒꯤ ꯆꯥꯁꯤꯗꯤ ꯑꯣꯟꯊꯣꯛꯅ ꯍꯥꯎꯈ꯭ꯔꯦꯗ. ꯀꯗꯥꯏ ꯆꯠꯈ꯭ꯔꯒꯦ? ꯑꯣ ꯏꯔꯦꯝ ꯂꯩꯃ, ꯏꯕꯦꯝꯃ ꯅꯪꯕꯨ ꯇꯥꯔꯕꯣ? ꯑꯝꯇ ꯃꯄꯥꯟꯗ ꯊꯣꯛꯂꯛꯑꯣ. ꯏꯃꯥ ꯋꯥ ꯍꯥꯏꯒꯦ, ꯅꯪꯕꯨ ꯂꯥꯛꯑꯣ." ꯏꯔꯦꯝ ꯂꯩꯃꯅ ꯃꯅꯦꯝꯄꯣꯛꯅ ꯀꯧꯔꯛꯄ ꯑꯗꯨꯗ ꯃꯄꯥꯟ ꯊꯣꯛꯇꯨꯅ, "ꯏꯃꯥ, ꯅꯃꯧꯁꯤꯗ ꯂꯩꯖꯔꯦ. ꯀꯔꯤ ꯇꯥꯛꯄꯤꯒꯗꯕꯅꯣ?" ꯃꯅꯦꯝꯄꯣꯛꯅ ꯅꯨꯡꯁꯤ ꯃꯤꯅꯣꯛ ꯅꯣꯛꯇꯨꯅ, "ꯏꯃꯥꯒꯤ ꯏꯃꯧ ꯏꯕꯦꯝꯃ, ꯅꯪꯅ ꯂꯣꯟꯕ ꯆꯥꯁꯤꯗꯤ ꯑꯣꯟꯊꯣꯛꯅ ꯍꯥꯎꯈ꯭ꯔꯦꯗ. ꯃꯁꯛꯅ ꯐꯖꯔꯤꯕ, ꯊꯕꯛ ꯏꯪꯈꯥꯡ ꯁꯨꯕ ꯅꯣꯝꯕꯅ ꯀꯜꯂꯤꯕ ꯏꯃꯧꯒꯨꯝꯕ ꯂꯩꯀꯥꯏ ꯑꯁꯤꯗ ꯂꯩꯔꯝꯒꯗ꯭ꯔꯅꯦ? ꯑꯗꯣ ꯅꯪꯒꯤ ꯅꯨꯄꯥꯁꯤꯗꯤ ꯑꯣꯟꯊꯣꯛꯅ ꯇꯟꯈ꯭ꯔꯦ. ꯄꯤꯛꯂꯤꯉꯩꯗꯗꯤ ꯌꯥꯝ ꯊꯕꯛ ꯐꯕꯅꯤ. ꯂꯨꯍꯣꯡꯈ꯭ꯔꯕ ꯃꯇꯨꯡ ꯍꯦꯛ ꯌꯥꯗ꯭ꯔꯦ. ꯅꯪꯅ ꯈꯔ ꯍꯥꯏꯕꯤꯒꯗꯕꯅꯤꯀꯣ ꯂꯩꯃ." ꯏꯔꯦꯝ ꯂꯩꯃꯅ ꯈꯔ ꯏꯀꯥꯏꯅ ꯃꯅꯦꯝꯄꯣꯛꯅ ꯍꯥꯏꯔꯤꯕꯁꯤꯡ ꯑꯗꯨ ꯇꯥꯗꯨꯅ, "ꯍꯣꯏ ꯏꯃꯥ, ꯑꯩꯅ ꯐꯅꯕ ꯇꯧꯒꯦ. ꯑꯗꯣ ꯑꯩ ꯆꯥꯛ ꯊꯣꯡꯂꯤꯕꯅꯦ, ꯑꯝꯇ ꯂꯣꯏꯁꯤꯜꯂꯨꯈꯤꯒꯦ ꯏꯃꯥ." "ꯍꯣꯏ, ꯂꯣꯏꯁꯤꯜꯂꯨꯔꯣ, ꯆꯠꯂꯣ." ꯏꯔꯦꯝ ꯂꯩꯃꯅ ꯆꯥꯛ ꯊꯣꯡꯕ ꯂꯣꯏꯁꯤꯟꯈꯤꯗꯨꯅ ꯍꯤꯡꯒꯣꯜꯗ ꯆꯠꯂꯝꯃꯤ꯫ ꯃꯅꯤꯁꯅꯥꯁꯨ ꯍꯤꯡꯒꯣꯜꯗ ꯁꯝꯕꯜ ꯈꯥꯗꯨꯅ ꯂꯩꯔꯝꯃꯤ꯫
Mani sanana irim lay malakpudu uraduna ngayak sambal khabudu leptuna. Imana kari hairke, nangbu kaukiba natro. Aina haikibado hairpa mali, kari hairke ba. Aho kari so hairakte. Aina lombazado yam haukreda hairakba. Maduda isu ikaiba na loire. Ngasi khakta chalon badawna. Noy na mana chaksingse angakpani. Loire nangsu. Ekhoi mana adu khak haibaduda kari kaige. Nangna nungtigi chalolabasu ngasi na khwaidagi haukre haibani. Yomda lakpadasu kuisu kuidri natrane. Aduda sum kuira kanda hairakpagi haibanida. Yare sambaldo ngasi khaba loisinaba tawbiro. Ai kari thaba yabagi yengsinkhige. Mana masing kharadang thage tawbasida leibaksisu lehau leirumgadra. Sambaldu khaba loiraga ine thambal khoigi lofomda chatuna zaru kharadangsu phaiduna thambiram. Mani sana khara launa hairi. Hera karigi charuno. Sambal khabasi fawba loisindringai sida amuk charui aidi ngamjaroi ko. Thabak sakadaba lei. Charudo imaga charaga holam. Kayada ngamkhraba nupano ba. Magi nupi magna hairaba phawba yadaba. Nangse imana piklingai dadi yamna thabak phai haibani. Hausina kari tawkhraba. Nang hek charudo holamdraba. Ngasi ahing chak pijaroi khang. Sambalda saja khajalo. Wathi warem khakta nganglaga leire. Mani sanana magi nupina sawba adubu uraga tamina sambal adu khajiladuna. Sauranu sauranu. Ai charudo soidana holage. Sauranu ko. Nangna haibasingdo ai soidana tawgani. Aigi thabak sakadabudusu chalaroeba. Irem laimana amu hairi. Nganglanu tamina sambaldo khajilo hairaga. Chabai chabai su nganglaga lei. Mani sanana sambaldo khajiladuna. Ima leiramdradi aisa. Namai khuding nangi chai chabada sidoini. Nang si khardi henmale. Aisa nangi nupane haibasi kawra male. Ibunga nang si aigi nupane. Aina karigi chaibidoino. Aina ne kay taungaydasu yonggi mapu saduna nangbu tathita oina tawba yade haibase aisu khanglibane. Sambaldo khaba loirabadi charudo amu holone. Aina haidriba phawba kari tawgani haibase khangde nangsi. Oh loire maharani ai charudo holage. Ado ai chaklame. Hayeng holage yabro. Irem laimana sawba hilaktuna. Karigi hayeng no. Ha. Nang na hayeng haibadagi. Aina bazar satchatuna insang na pilay duna sari se. Pare. Nang chak lam labani na ne. Horen amu hotnarasi. Chak saba salasi lao. Mani sanana harauna mamonok duna irem laimada. Adune. Aigi nupi. Sasi lao. Chak sarosi. Makoy ani chak saba chale. Magi nupi na. Khut hamna naba ising pubirak duna. Makut hamdok laga. Makoy ani chakhumda changduna chak samina khirami. Chak sathokpa loiraga makhoi wari sanaduna lenki mikup khara leiraga makhoi charu honba chatmina khirami irem laimana mana masing tha khirami mana kanna hotnaduna chana thaknaba awat paleiramde mana kanna hotnariba ado magi nupa mani sanana ubada khalami aigi nupina haiba khuding si illabade yumda awat paleiroi mana haiba singse pangthoktaba matamda aingonda yumgi mapu sabasiti am pamthi Nupigi wa haiba inbase si nungsang ningai ni matamna asam hawkhiduna nongma mani sanagi marup thoibana kaithelda koiba chasi haiduna hauraduna kaurami madu magi nupi irem laimana tabada khumlei kaino nangna aigi nupa mani sana kauduna leirise nakhoi bu kadai de chatke hairibano nakhoi se pakhang nate ko nacha nutu leirabana khoina kaithelda tum chatuna atoba nupi yengduna leiba Thoibana irem laima gi wadu tabada asumna khumlei. Itay ma irem laima wadu amda tapthako. Aikhoina chakadawriba asidi thabak amagi damaktane. Itay ma nangsu nupa aikhoigi thabak thoramda hekta thawai yauribasi hainade. Kariya nakhoi se pakhanglo ha amda khumane noina lambi lamhangda natu leitaba saduna lenba pamba natro. Itay ma wa se ayogdore. Yaradi itaw mani do amta unazaraga wari se sanaraki. Mani, ho mani, nang gom da tholo ne, swai da hui na pangkhong da khong lei ne nang bo. Tara ba nang gom da tholo. Mani sana yum gi mapan da tholak tuna. Thoiba nang oi re. Ai di kana no na khalaga. Kari lei re ita. Irem lei ma nang bo itaw gi da makta ising pu bi rong ne.
ꯂꯥꯛꯑꯣ ꯀꯩꯒꯤꯅꯣ ꯑꯗꯨꯝ ꯂꯦꯞꯇꯨꯅ ꯂꯩꯗꯨꯕꯣ ꯀꯥꯈꯠꯂꯣ ꯊꯣꯏꯕꯅ ꯈꯨꯝꯅꯤꯡꯗꯅ ꯃꯅꯤꯗ ꯍꯥꯏꯔꯛꯏ ꯌꯥꯔꯦ ꯏꯇꯥꯎ ꯑꯩ ꯐꯝꯃꯔꯣꯏ ꯉꯁꯤꯈꯛ ꯅꯪꯕꯨ ꯊꯕꯛ ꯆꯠꯁꯦꯅ ꯍꯧꯔꯨꯕ ꯂꯥꯛꯄꯁꯤꯗꯤ ꯃꯅꯤ ꯁꯅꯥꯅ ꯊꯣꯏꯕꯗ ꯏꯇꯥꯎ ꯑꯩꯒꯤ ꯅꯨꯄꯤꯅ ꯉꯥꯡꯕ ꯋꯥꯗꯨꯕꯨ ꯀꯩꯁꯨ ꯈꯜꯂꯨꯅꯨ ꯃꯌꯥ ꯌꯥꯎꯗꯕ ꯍꯨꯏꯅ ꯆꯤꯛꯄꯗꯤ ꯀꯩꯁꯨ ꯇꯧꯗꯝꯅꯤ ꯏꯔꯦꯝ ꯂꯩꯃ ꯃꯅꯤꯗ ꯑꯣꯟꯁꯤꯜꯂꯛꯇꯨꯅ ꯀꯔꯤ ꯃꯌꯥ ꯌꯥꯎꯗꯕ ꯍꯨꯏꯅꯤ ꯍꯥꯏꯕ ꯅꯪꯁꯦ ꯃꯤ ꯂꯩꯔꯀꯥꯟꯗ ꯍꯦꯔꯣ ꯁꯥꯕ ꯍꯥꯏꯁꯤꯅꯤ ꯍꯥꯏꯍꯧꯔꯣ ꯅꯇꯥꯎ ꯂꯩꯔꯤꯉꯩꯁꯤꯗꯅꯦ ꯄꯦꯟꯅ ꯍꯥꯏꯍꯧꯔꯣ ꯃꯅꯤ ꯁꯅꯥꯅ ꯏꯔꯦꯝ ꯂꯩꯃꯕꯨ ꯊꯦꯝꯗꯨꯅ ꯑꯁ ꯅꯪꯁꯤꯗꯤꯕ ꯏꯇꯥꯎꯁꯤ ꯅꯣꯡꯃ ꯈꯛꯇ ꯌꯨꯝ ꯑꯁꯤꯗ ꯀꯣꯏꯕ ꯂꯥꯛꯄꯁꯤꯗ ꯆꯕꯦꯠ ꯉꯥꯡꯉꯤ ꯑꯗꯣ ꯏꯇꯥꯎ ꯀꯔꯤ ꯃꯔꯝꯒꯤ ꯂꯥꯛꯄꯅꯣ ꯊꯣꯏꯕꯅ ꯃꯅꯤ ꯁꯅꯥꯕꯨ ꯂꯣꯠꯅ ꯃꯈꯨꯠ ꯍꯥꯏꯗꯨꯅ ꯏꯇꯥꯎ ꯀꯔꯤꯁꯨ ꯅꯠꯇꯦ ꯀꯣꯟꯅ ꯍꯥꯏꯔꯒꯦ ꯌꯥꯝ ꯂꯨꯕ ꯋꯥꯐꯝꯗꯤ ꯅꯠꯇꯦꯗ ꯑꯩꯁꯦ ꯊꯕꯛ ꯑꯃ ꯌꯥꯎꯒꯦꯅ ꯇꯧꯕ ꯑꯗꯣ ꯃꯤ ꯑꯅꯤ ꯌꯥꯎꯗ꯭ꯔꯒꯗꯤ ꯌꯥꯗꯕ ꯑꯗꯨꯒꯤ ꯅꯪꯕꯨ ꯌꯥꯎꯍꯟꯁꯤꯔꯥꯅ ꯈꯟꯕ ꯑꯗꯨꯗ ꯅꯪꯕꯨ ꯍꯥꯏꯒꯦꯅ ꯂꯥꯛꯄꯅꯦ ꯃꯅꯤ ꯁꯅꯥꯅ ꯈꯜꯂꯗꯨꯅ ꯊꯣꯏꯕꯗ ꯏꯇꯥꯎ ꯀꯔꯤ ꯊꯕꯛꯅꯣ ꯃꯤ ꯑꯅꯤ ꯅꯠꯇ꯭ꯔꯕꯗꯤ ꯌꯥꯗꯕ ꯊꯕꯛꯇꯨꯕꯨ ꯀꯔꯤ ꯊꯕꯛ ꯑꯣꯏꯕꯖꯥꯠꯅꯣꯅꯦ ꯊꯣꯏꯕꯅ ꯃꯅꯤ ꯁꯅꯥꯒꯤ ꯋꯥꯍꯪꯒꯤ ꯄꯥꯎꯈꯨꯝꯗꯨ ꯈꯨꯝꯂꯛꯏ ꯊꯕꯛꯇꯨꯗꯤ ꯆꯤꯡꯗ ꯅꯨꯡ ꯈꯥꯏꯗꯣꯏꯅꯤꯗ ꯆꯠꯁꯤꯔ ꯏꯇꯥꯎ ꯀꯔꯤ ꯈꯟꯒꯦ ꯌꯨꯝꯗ ꯁꯨꯝ ꯂꯩꯕꯁꯦ ꯁꯦꯜ ꯊꯣꯛꯄꯁꯨ ꯅꯠꯇꯦ ꯑꯗꯨꯏ ꯁꯔꯨꯛꯄꯨꯗꯤ ꯈꯔ ꯁꯨꯕꯅ ꯐꯔꯣꯏꯗ꯭ꯔꯅ ꯈꯜꯂꯤ ꯅꯪ ꯀꯔꯤ ꯈꯟꯒꯦ ꯃꯅꯤ ꯁꯅꯥꯅ ꯃꯥꯒꯤ ꯅꯨꯄꯤꯗ ꯑꯣꯟꯁꯤꯜꯂꯛꯇꯨꯅ ꯏꯇꯥꯎ ꯑꯩꯗꯤ ꯌꯥꯏꯗ ꯑꯗꯣ ꯏꯅꯥꯛꯇ ꯃꯤ ꯑꯃ ꯂꯦꯞꯄꯤꯁꯤꯅ ꯌꯥꯔꯛꯀꯗ꯭ꯔꯥ ꯈꯪꯗꯦ ꯑꯩꯗꯤ ꯃꯃꯤꯡ ꯈꯛꯇꯒꯤ ꯅꯨꯄꯥ ꯍꯥꯏꯕꯗꯨ ꯑꯣꯏꯔꯕꯅꯤꯗ ꯂꯣꯏꯔꯦ ꯄꯨꯟꯁꯤꯁꯦ ꯏꯔꯦꯝ ꯂꯩꯃꯅ ꯃꯅꯤ ꯁꯅꯥꯒꯤ ꯋꯥꯗꯨ ꯇꯥꯕꯗ ꯍꯦ ꯅꯪ ꯅꯆꯤꯟ ꯄꯥꯜꯂꯦ ꯍꯥꯏꯗꯨꯅꯅꯦ ꯄꯉꯥꯡꯗ ꯉꯥꯡꯒꯅꯨ ꯁꯦꯜ ꯇꯥꯟꯕꯗ ꯑꯩꯅ ꯀꯔꯤ ꯑꯊꯤꯡꯕ ꯄꯤꯈ꯭ꯔꯕꯒꯦ ꯍꯥ ꯅꯪꯅ ꯁꯨꯕ ꯅꯣꯝꯗꯅ ꯁꯨꯝ ꯌꯨꯝꯁꯤꯗ ꯂꯩꯕꯗꯨꯗ ꯅꯪꯕꯨ ꯊꯕꯛ ꯁꯨ ꯅꯣꯝꯃꯨ ꯍꯥꯏꯕꯒꯤ ꯋꯥꯅꯤ ꯑꯗꯨ ꯐꯥꯎꯕ ꯅꯪꯅ ꯁꯨꯅꯤꯡꯗꯅ ꯁꯨꯕ ꯅꯣꯏꯒꯨꯝꯕ ꯅꯨꯄꯥꯁꯤꯡꯁꯤꯗꯅꯦ ꯌꯨꯝ ꯄꯥꯟꯕꯁꯤꯗꯤꯀꯣ ꯁꯩꯇꯥ ꯍꯥꯏꯁꯤನಿ ꯊꯣꯏꯕꯅ ꯏꯔꯦꯝ ꯂꯩꯃ ꯁꯥꯎꯔꯛꯄ ꯑꯗꯨꯗ ꯐꯝꯂꯝꯕꯗꯒꯤ ꯍꯧꯒꯠꯂꯗꯨꯅ ꯆꯠꯀꯦ ꯇꯧꯔꯝꯃꯤ ꯃꯅꯤꯅ ꯃꯗꯨ ꯎꯕꯗ ꯀꯩꯅꯣ ꯏꯇꯥꯎ ꯀꯩꯅꯣ ꯏꯇꯥꯎ ꯇꯧꯔꯤꯁꯤꯕꯣ ꯑꯩꯅ ꯑꯩꯒꯤ ꯅꯨꯄꯤꯁꯤꯒ ꯃꯔꯩ ꯇꯧꯅꯔꯤꯁꯦ ꯃꯇꯦꯡ ꯄꯥꯡꯕꯤꯒꯦꯗꯤ ꯍꯥꯏꯗꯦ ꯆꯠꯀꯦ ꯇꯧꯔꯤꯁꯤꯕꯨ ꯅꯪꯁꯤ ꯅꯨꯄꯤ ꯀꯤꯕ ꯃꯥꯜꯂꯤꯗ ꯃꯥꯅ ꯍꯥꯏꯔꯤꯕꯁꯤꯡꯁꯦ ꯊꯥꯖꯕꯤꯔꯨꯅꯨ ꯉꯁꯤ ꯐꯥꯎꯕ ꯑꯩꯅ ꯇꯧꯅꯤꯡꯕꯁꯤꯡꯁꯦ ꯄꯥꯡꯊꯣꯛꯄ ꯉꯝꯗꯅ ꯂꯩꯔꯤꯕꯅꯤ ꯅꯨꯄꯥ ꯑꯃ ꯑꯣꯏꯕꯒꯤ ꯍꯛ ꯂꯩꯇꯕꯒ ꯆꯞ ꯃꯥꯟꯅꯔꯦ ꯑꯩꯁꯦ ꯐꯔꯦ ꯏꯇꯥꯎ ꯑꯩ ꯆꯠꯂꯒꯦ ꯀꯣꯟꯅ ꯃꯇꯥꯡ ꯆꯥꯕꯗ ꯍꯥꯏꯔꯛꯂꯒꯦ ꯅꯪ ꯌꯥꯔꯗꯤ ꯄꯥꯎ ꯑꯗꯨꯝ ꯄꯤꯔꯛꯑꯣ ꯑꯩ ꯆꯠꯂꯦ ꯃꯅꯤꯅ ꯍꯣꯏ ꯏꯇꯥꯎ ꯑꯗꯣ ꯑꯩꯒꯤ ꯅꯨꯄꯤꯅ ꯉꯥꯡꯕꯁꯤꯡꯁꯦ ꯅꯪꯗꯤ ꯑꯁꯦꯡꯕ ꯑꯣꯏꯅ ꯑꯃꯨꯛ ꯃꯤꯉꯣꯟꯗ ꯇꯝꯈꯤꯅꯤꯀꯣ ꯃꯥꯅ ꯍꯥꯏꯔꯤꯕꯁꯤꯡꯁꯦ ꯑꯝꯇ ꯊꯥꯖꯔꯨꯅꯨ ꯊꯣꯏꯕꯅ ꯆꯠꯈ꯭ꯔꯕ ꯃꯇꯨꯡꯗ ꯏꯔꯦꯝ ꯂꯩꯃꯒ ꯃꯅꯤ ꯈꯛꯇ ꯉꯥꯏꯍꯧꯔꯦ ꯇꯟꯖꯥ ꯑꯁꯤ ꯏꯔꯦꯝ ꯂꯩꯃꯅ ꯉꯥꯏꯔꯝꯕ ꯖꯥꯠꯅꯤ ꯃꯗꯨꯗ ꯃꯥꯅ ꯃꯅꯤꯗ ꯉꯁꯥꯏꯅ ꯍꯥꯏꯔꯤꯕ ꯉꯥꯡꯂꯤꯕꯁꯤꯡꯗꯣ ꯑꯃꯨꯛ ꯍꯥꯏꯔꯛꯑꯣ ꯑꯃꯨꯛ ꯍꯥꯏꯌꯨꯅꯦ ꯅꯃꯥꯟꯅꯕ ꯂꯩꯔꯒ ꯑꯐꯥꯎ ꯁꯥꯕꯗꯣ ꯇꯧꯅꯦ ꯑꯝꯇ ꯇꯧꯔꯛꯑꯣꯕ ꯑꯃꯨꯛꯇ ꯍꯥꯏꯌꯨ ꯍꯥꯏꯕꯅꯦ ꯅꯪꯕꯣ ꯏꯔꯦꯝ ꯂꯩꯃ ꯆꯩ ꯊꯤꯕ ꯆꯠꯂꯗꯨꯅ ꯆꯩ ꯑꯃ ꯄꯥꯏꯔꯛꯇꯨꯅ ꯃꯅꯤꯗ ꯑꯃꯨꯛ ꯍꯥꯏꯔꯛꯏ ꯑꯃꯨꯛ ꯍꯥꯏꯌꯨ ꯍꯥꯏꯕꯅꯦ ꯅꯪꯅ ꯑꯩꯉꯣꯟꯗ ꯉꯁꯥꯏ ꯍꯥꯏꯈꯤꯕ ꯉꯥꯡꯈꯤꯕ ꯃꯌꯥꯝꯗꯣ ꯍꯥꯏꯌꯨ ꯍꯥꯏꯕ ꯆꯩꯁꯤꯅ ꯀꯜꯂꯛꯎꯔꯥ ꯅꯨꯄꯥ ꯑꯣꯏꯕꯒꯤ ꯍꯛ ꯂꯩꯇꯕꯒ ꯆꯞ ꯃꯥꯟꯅꯔꯦ ꯀꯥꯏꯅ ꯅꯪꯅ ꯇꯧꯅꯤꯡꯕ ꯇꯧꯕꯗ ꯑꯩꯅ ꯑꯊꯤꯡꯕ ꯄꯤꯕ ꯀꯔꯤ ꯌꯥꯎꯈ꯭ꯔꯒꯦꯕ ꯑꯃꯨꯛ ꯃꯤꯃꯥꯡꯗ ꯑꯩꯁꯤ ꯌꯣꯜꯂꯤꯗꯤ ꯆꯩꯁꯤ ꯎꯕ꯭ꯔꯕ ꯅꯪ ꯅꯆꯤꯟ ꯑꯃ ꯄꯥꯜꯂꯦ ꯍꯥꯏꯗꯨꯅ ꯆꯕꯦꯠ ꯉꯥꯡꯉꯤꯗꯨꯕꯣ ꯑꯩ ꯄꯥꯝꯗꯦ ꯈꯪꯉꯕ ꯏꯔꯦꯝ ꯂꯩꯃꯅ ꯆꯩ ꯄꯥꯏꯗꯨꯅ ꯂꯩꯔꯝꯕ ꯑꯗꯨꯗ ꯃꯅꯦꯝꯕꯣꯡꯅ ꯎꯔꯗꯨꯅ ꯏꯕꯦꯝꯃ ꯂꯩꯃ ꯀꯔꯤꯅꯣ ꯅꯪꯅ ꯆꯩ ꯄꯥꯏꯔꯤꯕꯗꯨꯕꯣ ꯅꯪꯕꯨ ꯃꯅꯤꯕꯨ ꯀꯟꯒꯦ ꯍꯥꯏꯔꯤꯕ꯭ꯔꯣ ꯍꯥꯏ ꯃꯗꯨ ꯇꯧꯍꯩꯗꯦꯀꯣ ꯅꯨꯄꯤꯅ ꯅꯨꯄꯥ ꯐꯨꯕ ꯌꯥꯗꯦꯀꯣ ꯏꯔꯦꯝ ꯂꯩꯃꯅ ꯇꯧꯁꯤꯟꯅꯗꯨꯅ ꯅꯠꯇꯦ ꯏꯃꯥ ꯃꯥꯒ ꯐꯥꯒꯤ ꯇꯧꯅꯕꯅꯦ ꯆꯩꯁꯤꯗꯤ ꯍꯤꯡꯒꯣꯟꯗ ꯌꯦꯟ ꯆꯪꯂꯛꯑꯦ ꯍꯥꯏꯕꯗꯨꯗ ꯇꯥꯟꯊꯣꯛꯀꯦꯅ ꯇꯧꯕꯗ ꯄꯥꯏꯔꯝꯕꯅꯤꯗ ꯆꯥꯛ ꯂꯣꯏꯔꯕꯅꯤ ꯏꯃꯥ ꯆꯥꯛ ꯊꯤꯖꯔꯝꯂꯒꯦ ꯅꯈꯣꯏꯅ ꯁꯥꯍꯟꯕꯤꯔꯣ ꯑꯣ ꯐꯔꯦ ꯑꯩꯗꯤ ꯅꯪꯒꯤ ꯅꯨꯄꯥ ꯃꯅꯤꯒ ꯈꯠꯅꯗꯨꯅ ꯃꯥꯕꯨ ꯆꯩꯗꯨꯅ ꯀꯟꯒꯦꯅ ꯇꯧꯔꯤꯕ꯭ꯔꯥꯅ ꯈꯜꯂꯨꯔꯦ ꯍꯣꯏ ꯏꯃꯥꯁꯨ ꯆꯥꯛ ꯂꯥꯝꯂꯕꯅꯤ ꯆꯥꯅꯕ ꯇꯧꯔꯁꯤ ꯃꯅꯤꯗꯤ ꯀꯩꯁꯨ ꯉꯥꯡꯗꯅ ꯑꯗꯨꯝ ꯂꯩꯔꯦ ꯃꯥꯒꯤ ꯅꯨꯄꯤꯅ ꯆꯥꯛꯈꯨꯝꯗ ꯆꯪꯗꯨꯅ ꯆꯥꯛ ꯆꯥꯅꯕ ꯆꯥꯛ ꯊꯤꯔꯨꯔꯦ ꯃꯈꯣꯏꯅ ꯆꯥꯛꯇꯨ ꯆꯥꯔꯕ ꯇꯨꯡꯗ ꯃꯅꯤ ꯃꯄꯥꯟꯗ ꯊꯣꯛꯇꯨꯅ ꯊꯣꯏꯕ ꯈꯣꯏꯒꯤ ꯌꯨꯝꯗ ꯆꯠꯂꯝꯃꯤ ꯅꯨꯃꯤꯠ ꯈꯔꯅꯤ ꯂꯩꯔꯒ ꯊꯣꯏꯕ ꯑꯃꯁꯨꯡ ꯃꯅꯤ ꯃꯈꯣꯏ ꯆꯤꯡꯗ ꯆꯠꯇꯨꯅ ꯅꯨꯡ ꯈꯥꯏꯔꯗꯨꯅ ꯁꯦꯜ ꯇꯥꯜꯂꯝꯃꯤ ꯑꯌꯨꯛ ꯅꯨꯡꯊꯤꯜ ꯂꯦꯞꯇꯅ ꯊꯕꯛ ꯁꯨꯔꯝꯃꯤ ꯅꯣꯡꯃꯒꯤ ꯅꯨꯃꯤꯠꯇ ꯃꯈꯣꯏꯅ ꯊꯕꯛ ꯁꯨꯅ ꯊꯣꯏꯕꯅ ꯃꯅꯤꯗ ꯏꯇꯥꯎ ꯁꯦꯟꯁꯨ ꯐꯅ ꯇꯥꯜꯂꯦ ꯋꯥꯁꯨ ꯋꯥꯔꯦ ꯑꯗꯣ ꯅꯪꯗꯤ ꯁꯦꯟꯁꯤꯡꯁꯤꯅ ꯀꯔꯤ ꯇꯧꯗꯣꯏꯅꯣ ꯅꯪꯗꯤ ꯅꯨꯄꯤꯅ ꯉꯝꯕꯅꯤꯅ ꯊꯕꯛ ꯋꯥꯅ ꯁꯨꯔꯕꯁꯨ ꯅꯪꯒꯤ ꯅꯨꯄꯤꯅ ꯃꯍꯥꯖꯟ ꯁꯥꯗꯅ ꯂꯣꯏꯅ ꯂꯧꯕꯤꯈꯤꯅꯤ ꯑꯗꯨꯅ ꯁꯦꯟ ꯐꯅ ꯌꯥꯝ ꯇꯥꯜꯂꯕꯁꯨ ꯑꯩꯈꯣꯏ ꯑꯅꯤ ꯅꯣꯡꯃ ꯆꯥꯛ ꯆꯥꯁꯤ ꯍꯥꯏꯔꯕꯁꯨ ꯁꯦꯜ ꯂꯩꯇꯦ ꯑꯃꯨꯛ ꯍꯥꯏꯔꯛꯀꯅꯤꯗꯣ ꯍꯧꯖꯤꯛꯇꯤ ꯅꯪꯅ ꯇꯥꯜꯂꯤꯕ ꯁꯦꯟꯁꯤꯡꯗꯣ ꯅꯪꯅ ꯂꯣꯏꯅ ꯄꯥꯏꯒꯗꯕꯅꯤꯀꯣ ꯍꯣꯏ ꯏꯇꯥꯎ
ꯑꯩꯁꯨ ꯅꯍꯥꯟꯈꯩꯗꯤ ꯇꯥꯜꯂꯤꯕ ꯁꯦꯟꯁꯤꯡꯗꯣ ꯑꯩꯒꯤ ꯅꯨꯄꯤꯗ ꯂꯣꯏꯅ ꯄꯥꯏꯍꯟꯕꯅꯦ ꯑꯗꯨꯅ ꯅꯣꯏꯅ ꯄꯨꯟꯁꯤ ꯆꯥꯛ ꯆꯥꯁꯦ ꯍꯥꯏꯔꯛꯄ ꯃꯇꯝꯗꯗꯤ ꯁꯦꯜ ꯄꯨꯊꯣꯛꯇꯨꯅ ꯆꯥꯕ ꯉꯝꯗ꯭ꯔꯕꯅꯤꯅ ꯅꯣꯏꯗꯒꯤ ꯈꯛꯇ ꯁꯨꯝ ꯆꯥꯔꯒ ꯂꯩꯔꯦ ꯑꯩꯁꯨ ꯐꯅꯗꯤ ꯏꯀꯥꯏꯖꯔꯕꯅꯦ ꯑꯗꯨꯕꯨ ꯅꯣꯏꯅ ꯅꯝꯗꯅ ꯌꯥꯎꯍꯜꯂꯦ ꯀꯔꯤ ꯑꯩꯈꯣꯏꯅ ꯅꯝꯗꯅ ꯌꯥꯎꯍꯟꯕ ꯅꯪꯁꯨ ꯂꯣꯏꯔꯦꯍꯦ ꯑꯩꯈꯣꯏꯅ ꯅꯪꯕꯨ ꯅꯨꯡꯁꯤꯗꯨꯅ ꯃꯔꯨꯞ ꯑꯣꯏꯕꯒꯤ ꯃꯤꯅꯨꯡꯁꯤ ꯄꯣꯛꯇꯨꯅ ꯌꯥꯎꯍꯟꯕꯅꯤꯀꯣ ꯁꯦꯔꯥꯟ ꯇꯨꯔꯥꯟ ꯉꯥꯡꯉꯤ ꯑꯗꯨꯒꯤ ꯋꯥꯗꯣ ꯑꯃꯨꯛ ꯍꯥꯏꯔꯛꯑꯗꯤ ꯅꯪ ꯄꯨꯟꯁꯤ ꯆꯥꯁꯦ ꯀꯅꯥꯅꯁꯨ ꯍꯥꯏꯔꯛꯑꯣꯏꯀꯣ ꯐꯔꯦ ꯉꯁꯤꯗꯤ ꯃꯁꯤꯒꯤ ꯅꯨꯡ ꯃꯇꯦꯛꯁꯤꯗꯪ ꯈꯥꯏꯔꯒ ꯂꯣꯏꯔꯁꯤ ꯑꯗꯣ ꯑꯩꯈꯣꯏ ꯂꯝ ꯀꯣꯏꯕ ꯑꯝꯇꯗꯤ ꯆꯠꯁꯤꯅ ꯁꯦꯜ ꯈꯛꯇ ꯇꯥꯟꯗꯨꯅ ꯂꯩꯕꯁꯨ ꯋꯥꯔꯦ ꯅꯣꯡꯃ ꯈꯛꯇꯤ ꯅꯨꯡꯉꯥꯏꯅ ꯂꯦꯟꯊꯣꯛꯄ ꯌꯥꯏꯅꯦ ꯏꯇꯥꯎ ꯊꯕꯛ ꯍꯥꯏꯕꯁꯤꯗꯤ ꯁꯤꯗ꯭ꯔꯤ ꯐꯥꯎꯕ ꯑꯗꯨꯝ ꯁꯨꯗꯨꯅ ꯂꯩꯔꯒꯗꯕꯅꯤ ꯅꯨꯡꯇꯤꯒꯤ ꯍꯨꯃꯥꯡ ꯊꯣꯛꯍꯟꯗꯨꯅ ꯁꯦꯜ ꯇꯥꯟꯕꯁꯦ ꯅꯣꯡꯃ ꯈꯛꯇꯤ ꯍꯨꯃꯥꯡ ꯊꯣꯛꯍꯟꯗꯗꯨꯅ ꯂꯦꯟꯊꯣꯛꯁꯤꯗ ꯅꯪ ꯀꯔꯤ ꯃꯣꯠ ꯂꯩꯒꯦ ꯃꯅꯤ ꯁꯅꯥ ꯈꯔ ꯆꯠꯅꯤꯡꯗꯅ ꯈꯨꯝꯂꯛꯏ ꯏꯇꯥꯎ ꯑꯩꯗꯤ ꯂꯝ ꯀꯣꯏꯕꯁꯤ ꯌꯥꯝ ꯆꯠꯅꯤꯡꯗꯦꯅꯦ ꯅꯨꯄꯤ ꯑꯉꯥꯡ ꯂꯩꯔꯕ ꯑꯩꯈꯣꯏꯅ ꯂꯝ ꯀꯣꯏꯕ ꯀꯗꯥꯏꯗꯕꯨ ꯑꯃꯨꯛ ꯆꯠꯇꯣꯏꯅꯣꯗ ꯑꯔꯦꯝꯕꯗ ꯁꯦꯜ ꯃꯥꯡꯍꯟꯗꯣꯏꯁꯦ ꯄꯥꯝꯃꯨꯏꯗ ꯅꯪ ꯁꯣꯝꯗ ꯈꯜꯂꯨꯅꯦ ꯊꯣꯏꯕ ꯃꯅꯤꯒꯤ ꯋꯥꯐꯝ ꯑꯗꯨ ꯌꯥꯅꯤꯡꯗꯗꯨꯅ ꯏꯇꯥꯎ ꯑꯩꯈꯣꯏꯅ ꯇꯥꯜꯂꯤꯕ ꯁꯦꯜꯁꯤꯡꯁꯦ ꯂꯣꯏꯅ ꯑꯔꯦꯝꯕꯗ ꯃꯥꯡꯍꯟꯁꯤ ꯍꯥꯏꯕꯗꯤ ꯅꯠꯇꯦꯗꯅ ꯑꯩꯈꯣꯏꯅ ꯋꯥꯅ ꯇꯥꯜꯂꯤꯕꯁꯤꯡꯁꯤ ꯈꯔꯗꯪ ꯀꯥꯏꯊꯣꯛꯂꯒ ꯅꯨꯡꯉꯥꯏꯁꯦ ꯍꯥꯏꯕꯩ ꯋꯥꯅꯤꯗ ꯅꯪꯅ ꯄꯥꯝꯗ꯭ꯔꯒꯗꯤ ꯈꯪꯗ꯭ꯔꯦ ꯑꯩꯗꯤ ꯆꯠꯀꯅꯤ ꯅꯪꯅ ꯆꯠꯅꯤꯡꯗ꯭ꯔꯁꯨ ꯆꯠꯂꯣ ꯆꯠꯂꯣ ꯑꯩꯈꯣꯏꯗꯤ ꯁꯦꯜ ꯑꯔꯦꯝꯕꯗ ꯃꯥꯡꯍꯟꯕ ꯄꯥꯝꯃꯨꯏ ꯑꯗꯨꯅ ꯑꯩꯅ ꯇꯥꯜꯂꯤꯕ ꯁꯦꯜꯁꯤꯡꯁꯦ ꯑꯩꯒꯤ ꯅꯨꯄꯤꯒꯤꯗꯃꯛꯇ ꯁꯅꯥ ꯁꯥꯕꯤꯒꯦ ꯊꯣꯏꯕꯅ ꯅꯣꯛꯂꯗꯨꯅ ꯃꯅꯤꯗ ꯅꯪꯅ ꯁꯦꯜ ꯇꯥꯜꯂꯤꯁꯦ ꯅꯪꯒꯤ ꯅꯨꯄꯤ ꯑꯐꯥꯎꯕꯤꯗꯨꯒꯤ ꯁꯅꯥ ꯁꯥꯕꯤꯅꯕ ꯑꯣꯏꯔꯦ ꯅꯪꯒꯤ ꯅꯨꯄꯤꯅ ꯐꯨꯕꯤꯗꯅꯕ ꯁꯅꯥ ꯁꯥꯕꯤꯒꯦ ꯍꯥꯏꯔꯤꯔꯣ नुपा थोपा नुपीना ngamba नुपीना फुबीबो मनी सनाना थोइबगी वहाई अदुदा खरा साउनिंगलदुना हेरै ताउ नंसु हेनमनद्रो अइबु नुपीना ngamba काइना नहा नंगना अइगी यमदा लाकपदुदा अइना अइगी नुपीदो याम थीना चखिबदु नंग उहोबो नत्रने मान हेक लम हेलबा अइगी खुसिना ता ता पाइरगा येइबिनिगो नंगना उदबै वाने अइदी नुपी सिंगसे याम नुंसिबा अदुगी मोइना हाइबु खुदिंगसे याबिदबसु ngamdi Oh, adunane nupi na nangse chakhumgi chegab oina sijinarido nangna nangi nupi phui phude khangjare pare thabak mu horose makhoina tha kharani thabak sukhraba matungda makhoina thabak suriba mafam adu thadokduna mayumda chana khirami mathangi ayukta mani sana tumlambadagi hawatladuna magi sel singdu magi phuri khawda hapadu lawthokena mabada sel amata yawramdabaduda mana irem leima kawraktuna Laima, sel singdudi kadai thamkrage ha ai khangandana aigi free khawdagi tapta hurali basibu karigino nangbu nayumda sumain tarokraba ha nang sipiklingaida nama napagi sel huranbada horumni ko nang irem laimana sakhumda chak thonglambadagi tholaktuna manina nganglibadu taraga kariya aibu sel huranbada phawba ba hayuni amuka nangna lam chatlingaida Yum si kanana yang lame. Ha. Aigi nupadagi sel lobasibu sel huran ba kaubraba. Nangi sel singdu pairaga atopa nupi koi ki hairaba nang. Makhoi na khatnaringaida thoibana manibu lamgoi basasi haina hawba laklami. Mana isai sakna lakpadu mani hoi gi thongal hek yawrakpada. Mani gi nupi na chai paiduna manibu phu chairambadu ubada. Makhoi gi yumda changdabida. Thonganda liptuna mani Magi nupina phuba adubu yengduna noktuna leirami thoiba manina sum koina yenglakpada thoibana noktuna leirambadu ubada doksinaba hawraktuna chai ama khullaga magi nupibu mana pairiba chaiduna kanba hawrakli hinupi ngasaidagi yengeni yengmane nangise khare hemangkhre ngasidi phajana totpa tare mana pairiba chai aduna magi nupibu kalami makhoi anina khanariba ado thoibana chelaktuna khami Thoibana manibu makuna chingtho aduna yare to yare nupi phoi de ko yare nupi bu phubai base nupa thopa khawdi nupa thopadi magi nupi bu luna tobi bane nakhoina kari maramgi khatnari no irem leimana thoibada thoiba nataw se makok yadre khara habiu bamta magi nupi oiri baina magi phuri khawdagi sel lobudu huran bani napamda huran bado yamna tawramgani kaina hairakpadudane aiba sawali base Thoiba natause yum panba khaktane nupibu karamna leiminagani haiba khangde thoibana irem leimana hairiba adu makok nonduna hairi chumi chumi itaima na hairiba singadu nangi nupasa karimata khangde aina haiba singsu mana tabide ado itaima
ꯃꯥꯅ ꯇꯥꯜꯂꯤꯕ ꯁꯦꯜꯁꯤꯡꯗꯣ ꯇꯪꯈꯥꯏ ꯇꯪꯈꯥꯏ ꯌꯦꯟꯅꯔꯣ ꯃꯗꯨ ꯑꯣꯏꯔꯕꯗꯤ ꯅꯈꯣꯏ ꯈꯠꯅꯔꯔꯣꯏ ꯊꯣꯏꯕꯅ ꯍꯥꯏꯔꯤꯕꯗꯣ ꯏꯔꯦꯝ ꯂꯩꯃꯅ ꯌꯥꯔꯝꯗꯦ ꯑꯗꯨꯅ ꯃꯍꯥꯛꯅ ꯃꯉꯣꯟꯗ ꯍꯥꯏꯔꯛꯏ ꯅꯪꯁꯨ ꯅꯇꯥꯎꯒꯤ ꯃꯤꯆꯪꯗ ꯑꯃꯨꯛ ꯂꯩꯔꯕꯣ ꯅꯈꯣꯏꯅ ꯁꯦꯜꯁꯤꯡꯗꯨ ꯄꯥꯏꯔꯒ ꯀꯔꯤ ꯇꯧꯒꯦ ꯍꯥꯏꯔꯤꯕꯅꯣꯕ ꯍꯥ ꯅꯨꯄꯤ ꯑꯉꯥꯡ ꯂꯩꯔꯕ ꯅꯈꯣꯏꯅ ꯑꯇꯣꯞꯄ ꯅꯨꯄꯤ ꯀꯣꯏꯔꯕ ꯖꯥꯠꯂꯕ ꯅꯈꯣꯏꯅ ꯋꯥꯅ ꯇꯥꯜꯂꯤꯕ ꯁꯦꯜꯁꯤꯡꯁꯦ ꯑꯔꯦꯝꯕꯗ ꯃꯥꯡꯍꯟꯒꯅꯣ ꯍꯥꯏꯕꯅꯤ ꯅꯪꯒꯤ ꯅꯨꯄꯤ ꯑꯣꯏꯔꯤꯕ ꯑꯩꯈꯣꯏꯗ ꯁꯠ ꯁꯠ ꯄꯤꯔꯛꯀꯗꯕ ꯈꯪꯕ꯭ꯔꯥ ꯅꯪꯁꯨꯅꯦ ꯆꯩꯇꯨꯞꯁꯤꯅ ꯀꯟꯕ ꯃꯇꯝ ꯑꯣꯏꯔꯕꯅꯤ ꯍꯌꯦꯡ ꯅꯪꯒꯤꯅꯦ ꯌꯨꯝꯗ ꯂꯥꯛꯂꯒ ꯅꯪꯒꯤ ꯅꯨꯄꯤꯗ ꯂꯣꯏꯅ ꯇꯝꯒꯅꯤ ꯅꯪ ꯅꯌꯨꯝꯗ ꯂꯩꯔꯝꯃꯨ ꯈꯪꯅꯦꯕ ꯊꯣꯏꯕꯁꯨ ꯀꯔꯤꯁꯨ ꯉꯥꯡꯗꯕꯤꯗ ꯆꯠꯈꯤꯔꯝꯃꯤ ꯃꯥꯅ ꯍꯦꯛ ꯆꯠꯊꯣꯛꯈ꯭ꯔꯕ ꯃꯇꯨꯡꯗ ꯏꯔꯦꯝ ꯂꯩꯃꯅ ꯃꯅꯤꯕꯨ ꯆꯩꯇꯨꯞꯇꯨꯅ ꯑꯅꯤ ꯑꯍꯨꯝꯂꯛ ꯀꯟꯗꯨꯅ ꯅꯪꯁꯦ ꯅꯃꯥꯟꯅꯕ ꯂꯩꯕ ꯀꯥꯟꯗ ꯑꯩꯕꯨ ꯑꯁꯨꯛ ꯌꯥꯝꯅ ꯎꯁꯤꯠꯇ꯭ꯔꯤꯁꯤ ꯀꯩꯒꯤꯅꯣ ꯍꯥ ꯑꯩꯕꯨ ꯐꯨꯒꯦꯅ ꯆꯩ ꯊꯤꯕꯒ ꯁꯥꯗꯅ ꯅꯪꯁꯦ ꯃꯇꯨꯡꯗ ꯑꯃꯨꯛ ꯇꯧꯔꯕ ꯌꯨꯝꯁꯤꯗꯅꯦ ꯁꯣꯏꯅꯥꯏꯕ ꯑꯣꯏꯅ ꯂꯩꯗꯧꯅꯤ ꯈꯪꯉꯣ ꯆꯠꯂꯣ ꯅꯃꯥꯏ ꯅꯝꯇ ꯇꯥꯊꯣꯛꯁꯨ ꯆꯠꯂꯣ ꯆꯥ ꯊꯛꯂꯒ ꯇꯧꯕ ꯌꯥꯕ ꯅꯊꯧ ꯇꯧꯔꯨꯆꯣ ꯃꯅꯤꯁꯅ ꯃꯃꯥꯏ ꯃꯃꯤꯠ ꯇꯥꯗꯨꯅ ꯆꯥꯛ ꯆꯥꯗꯕꯤꯗ ꯁꯨꯃꯥꯡꯗ ꯐꯝꯂꯒ ꯋꯥꯈꯜ ꯇꯧꯔꯗꯨꯅ ꯃꯊꯟꯇ ꯑꯩꯅ ꯑꯩꯒꯤ ꯅꯨꯄꯤ ꯅꯨꯡꯁꯤꯃꯟꯕꯗꯒꯤ ꯄꯨꯝꯅꯃꯛ ꯑꯁꯤ ꯊꯣꯛꯂꯤꯕꯅꯤ ꯃꯥꯅ ꯂꯩꯀꯥꯏ ꯃꯥꯡꯗ ꯅꯨꯄꯥ ꯑꯣꯏꯕ ꯑꯩꯒꯤ ꯏꯖꯠꯁꯦ ꯀꯔꯤꯁꯨ ꯈꯟꯕꯤꯗꯅ ꯆꯩ ꯐꯥꯎꯕ ꯄꯥꯏꯔꯒ ꯌꯩꯕꯁꯤꯗꯤꯀꯣ ꯑꯩꯁꯨ ꯅꯨꯄꯥ ꯊꯣꯛꯃꯟꯗꯦ ꯑꯗꯨꯒ ꯏꯃꯥꯟꯅꯕ ꯀꯌꯥꯅꯁꯨ ꯎꯁꯤꯠꯄꯤꯗꯦ ꯑꯁ ꯊꯣꯏꯕꯅ ꯀꯔꯤ ꯈꯜꯂꯝꯒꯅꯤ ꯇꯜꯂꯦꯗ ꯄꯨꯟꯁꯤꯁꯦ ꯑꯩ ꯃꯥꯒꯤ ꯃꯅꯥꯛꯇ ꯆꯠꯂꯒ ꯅꯨꯄꯥ ꯊꯣꯛꯅꯕ ꯄꯔꯥ ꯈꯔꯗꯪ ꯇꯝꯕꯤꯔꯨꯅꯕ ꯍꯥꯏꯖꯕ ꯆꯠꯇꯕ ꯌꯥꯗ꯭ꯔꯦ ꯑꯁꯨꯝꯅ ꯁꯨꯝ ꯂꯩꯔꯕꯗꯤ ꯑꯩ ꯅꯨꯄꯤꯅ ꯉꯝꯕ ꯅꯨꯄꯥ ꯊꯣꯛꯇꯕ ꯂꯩꯅꯥꯗꯨ ꯅꯥꯗꯨꯅ ꯁꯤꯈꯤꯕꯁꯨ ꯌꯥꯏ ꯃꯅꯤꯅ ꯆꯥꯛꯁꯨ ꯆꯥꯗꯅ ꯂꯣꯠꯅ ꯊꯣꯏꯕꯒꯤ ꯌꯨꯝꯗ ꯆꯠꯀꯦꯅ ꯊꯣꯛꯂꯛꯄꯗ ꯃꯥꯒꯤ ꯅꯨꯄꯤꯅ ꯎꯔꯗꯨꯅ ꯀꯗꯥꯏꯗ ꯑꯃꯨꯛ ꯆꯠꯀꯦ ꯍꯥꯏꯔꯤꯕꯅꯣ ꯆꯥꯛꯇꯨ ꯆꯥꯕꯤꯔꯒ ꯅꯊꯧ ꯇꯧ ꯍꯥꯏꯔꯒ ꯀꯗꯥꯏꯗ ꯑꯃꯨꯛ ꯆꯠꯀꯦ ꯍꯥꯏꯅꯣꯕ ꯅꯪꯁꯦ ꯁꯨꯝ ꯍꯥꯏꯕꯗ ꯌꯥꯗ꯭ꯔꯗꯤ ꯆꯩ ꯐꯖꯅ ꯅꯤꯔꯦꯀꯣ ꯅꯪ ꯃꯅꯤꯅ ꯃꯥꯒꯤ ꯅꯨꯄꯤꯗ ꯆꯥꯛꯇꯨ ꯀꯣꯟꯅ ꯆꯥꯔꯒꯦ ꯑꯩ ꯊꯣꯏꯕꯒꯤ ꯌꯨꯝꯗ ꯆꯠꯇꯕ ꯌꯥꯗꯦ ꯃꯥꯅ ꯑꯩꯒꯤ ꯁꯦꯜ ꯈꯔꯁꯨ ꯂꯧꯈꯤꯕ ꯂꯩꯕꯅꯤ ꯁꯦꯜꯁꯤꯡꯗꯣ ꯐꯅ ꯌꯥꯝꯕꯅꯤ ꯅꯪꯅ ꯑꯩꯒꯤ ꯐꯨꯔꯤꯈꯥꯎꯗꯒꯤ ꯂꯧꯕ ꯁꯦꯜꯁꯤꯡꯗꯨꯗꯒꯤ ꯍꯦꯟꯕꯅꯤ ꯃꯥꯒꯤ ꯅꯨꯄꯤꯅ ꯋꯥ ꯑꯗꯨ ꯇꯥꯕꯗ ꯀꯔꯤꯒꯤꯅꯣ ꯅꯪꯅ ꯑꯁꯨꯛ ꯄꯪꯂꯤꯁꯦ ꯁꯦꯜꯗꯣ ꯅꯪꯒꯤ ꯅꯨꯄꯤ ꯄꯥꯏꯍꯟꯗꯅ ꯃꯤ ꯄꯥꯏꯍꯜꯂꯤꯕꯗꯨ ꯀꯩꯒꯤꯅꯣ ꯅꯪ ꯆꯥꯛ ꯆꯥꯔꯤꯗꯣ ꯄꯪꯅꯕꯒꯤ ꯅꯠꯇꯤꯌꯦ ꯆꯠꯂꯣ ꯁꯦꯜꯗꯣ ꯊꯨꯅ ꯂꯧꯔꯨꯁꯨ ꯆꯠꯂꯣ ꯑꯄꯪꯕ ꯅꯨꯄꯥꯁꯤꯒ ꯂꯩꯃꯤꯟꯅꯕꯁꯤꯗꯤꯀꯣ ꯗꯁꯥꯅꯤ ꯗꯁꯥ ꯃꯅꯤꯅ ꯂꯣꯠꯅ ꯅꯣꯛꯂꯒ ꯍꯣꯏ ꯍꯣꯏ ꯃꯍꯥꯖꯣꯟ ꯑꯩ ꯁꯦꯜꯗꯨ ꯂꯧꯔꯨꯈꯤꯒꯦ ꯅꯪꯗꯤ ꯌꯥꯝ ꯁꯤꯡꯕꯤ ꯅꯨꯄꯤꯅꯤ ꯑꯄꯪꯕ ꯅꯨꯄꯥꯒ ꯂꯨꯍꯣꯡꯂꯝꯕꯁꯤ ꯀꯌꯥꯗ ꯅꯔꯥꯏꯕꯛ ꯐꯔꯤꯕꯅꯣ ꯃꯅꯤꯅ ꯆꯦꯟꯅ ꯑꯩ ꯉꯁꯤꯗꯒꯤ ꯌꯨꯝꯁꯤꯗ ꯍꯜꯂꯛꯑꯔꯣꯏ ꯅꯪꯅ ꯌꯨꯝꯁꯤꯗꯅꯦ ꯇꯧꯅꯤꯡꯕ ꯇꯧꯗꯨꯅ ꯑꯩꯕꯨ ꯂꯩꯀꯥꯏ ꯃꯤꯌꯥꯝꯃꯥꯡꯗ ꯎꯁꯤꯠꯇꯕ ꯉꯁꯤꯗꯒꯤ ꯑꯩꯅꯦ ꯌꯨꯝꯗ ꯍꯜꯂꯛꯑꯔꯣꯏ ꯃꯥꯒꯤ ꯅꯨꯄꯤꯅ ꯃꯅꯤꯕꯨ ꯆꯩ ꯑꯃ ꯄꯥꯏꯔꯒ ꯇꯥꯟꯅꯔꯛꯈꯤ ꯑꯗꯨꯕꯨ ꯐꯪꯕ ꯉꯝꯗꯅ ꯃꯌꯨꯝꯗ ꯍꯟꯈꯤꯔꯝꯃꯤ ꯌꯥꯝ ꯁꯥꯎꯅ ꯃꯨꯔꯨꯝ ꯃꯨꯔꯨꯝ ꯁꯣꯜꯂꯗꯨꯅ ꯃꯇꯣꯝꯇ ꯃꯥꯅ ꯌꯨꯝ ꯊꯥꯗꯣꯛꯂꯒ ꯀꯗꯥꯏꯗ ꯍꯤꯡꯗꯣꯏꯅꯣ ꯑꯍꯤꯡ ꯌꯧꯔꯒ ꯑꯗꯨꯝ ꯌꯨꯝꯗ ꯍꯜꯂꯛꯇꯣꯏꯅꯤ ꯍꯜꯂꯛꯄ꯭ꯔꯥ ꯌꯦꯡꯈꯤ ꯃꯅꯤꯅ ꯊꯣꯏꯕꯕꯨ ꯀꯧꯔꯛꯂꯗꯨꯅ ꯏꯇꯥꯎ ꯊꯣꯏꯕ ꯉꯁꯤꯗꯤ ꯑꯩꯕꯨ ꯄꯔꯥ ꯑꯝꯇ ꯇꯝꯕꯤꯌꯨ ꯑꯩ ꯅꯨꯄꯤꯅ ꯐꯨꯃꯟꯗꯅ ꯁꯤꯗꯧꯔꯦ ꯂꯩꯀꯥꯏ ꯃꯤꯌꯥꯝꯃꯥꯡꯗꯅꯦ ꯑꯩ ꯏꯀꯥꯏꯕ ꯅꯪꯕꯁꯦ ꯄꯥꯝꯗ꯭ꯔꯦꯕ ꯊꯣꯏꯕꯁꯨ ꯆꯥꯛꯈꯨꯝꯗ ꯆꯥꯛ ꯆꯥꯔꯝꯗꯨꯅ ꯂꯩꯔꯝꯃꯤ ꯃꯥꯅ ꯆꯥꯛ ꯆꯥꯅ ꯑꯣ ꯑꯩ ꯆꯥꯛ ꯆꯥꯕꯁꯦ ꯑꯝꯇ ꯂꯣꯏꯈꯤꯒꯦ ꯅꯪꯕꯨ ꯆꯥꯛ ꯆꯥꯔꯛꯑꯕꯅꯦ ꯂꯥꯎ ꯆꯥꯔꯁꯤ ꯏꯟꯁꯥꯡꯕꯨꯗꯤ ꯍꯥꯎꯕ ꯅꯠꯇꯦ ꯆꯥꯔꯁꯤ ꯂꯥꯎ ꯃꯅꯤꯁꯨ ꯆꯥꯛꯈꯨꯝꯗ ꯆꯪꯂꯛꯇꯨꯅ ꯊꯣꯏꯕꯒ ꯆꯥꯛ ꯆꯥꯃꯤꯟꯅꯔꯗꯨꯅ ꯃꯅꯤꯅ ꯊꯣꯏꯕꯗ ꯏꯇꯥꯎ ꯅꯪꯒꯤ ꯅꯨꯄꯤꯗꯤ ꯆꯥꯛꯁꯤꯕꯨ ꯅꯪꯅ ꯊꯣꯡꯉꯤꯔꯣ ꯌꯥꯝ ꯍꯥꯎꯏꯗ ꯑꯩꯅ ꯊꯣꯡꯕꯅꯦ ꯑꯩꯒꯤ ꯅꯨꯄꯤꯗꯤ ꯑꯌꯨꯛ ꯉꯟꯇꯥ ꯀꯩꯊꯦꯜꯗ ꯆꯠꯄꯗꯣ ꯍꯜꯂꯛꯇ꯭ꯔꯤ ꯃꯥ ꯂꯩꯇ꯭ꯔꯗꯤ ꯑꯩꯅ ꯑꯗꯨꯝ ꯊꯣꯡꯕꯅꯦ ꯆꯥꯛ ꯏꯟꯁꯥꯡꯗꯤ ꯌꯥꯕ꯭ꯔꯅꯦ ꯌꯥꯏ ꯑꯗꯣ ꯏꯇꯥꯎ ꯅꯪꯁꯨ ꯌꯨꯝꯁꯤꯗ ꯑꯩꯒꯨꯝꯅ ꯂꯩꯕ꯭ꯔꯅꯦ ꯑꯣꯏꯔꯤꯕ ꯐꯤꯕꯝꯁꯤꯅꯗꯤ ꯅꯪꯁꯨ ꯅꯪꯒꯤ ꯅꯨꯄꯤꯅ ꯉꯝꯕ ꯃꯥꯜꯂꯤꯗ ꯑꯩꯉꯣꯟꯗꯗꯤ ꯅꯨꯄꯥ ꯊꯣꯛꯇꯦ ꯍꯥꯏꯔꯒ ꯊꯣꯏꯕꯅ ꯃꯅꯤꯗ ꯑꯃꯨꯛ ꯈꯨꯝꯂꯛꯏ ꯏꯇꯥꯎ ꯅꯪꯁꯨ ꯈꯜꯂꯨꯅꯦ ꯆꯥꯛ ꯏꯟꯁꯥꯡ ꯊꯣꯡꯕꯁꯤꯗꯤ ꯅꯨꯄꯤꯅ ꯉꯝꯕ ꯀꯧꯗꯦ ꯑꯩꯒꯤ ꯅꯨꯄꯤ ꯀꯩꯊꯦꯜꯗ ꯆꯠꯄꯗꯣ ꯍꯜꯂꯛꯇ꯭ꯔꯤꯕ ꯐꯥꯎꯕ ꯆꯥꯛ ꯊꯣꯡꯕꯤꯅꯕ ꯉꯥꯏꯔꯒꯗꯤ ꯆꯥꯛ ꯂꯥꯝꯗꯨꯅ ꯁꯤꯕ ꯇꯥꯕꯅꯤ ꯁꯤꯗꯤ ꯃꯇꯦꯡ ꯄꯥꯡꯅꯕꯒ ꯆꯞ ꯃꯥꯟꯅꯩ ꯅꯪꯒꯤꯗꯨꯗꯤ ꯈꯔ ꯍꯦꯟꯃꯟꯗ꯭ꯔꯣ ꯆꯩ パイꯗꯨꯅ ꯅꯪꯕꯨ ꯐꯨꯕꯤꯕꯗꯣ ꯑꯩꯗꯤ ꯏꯀꯥꯏꯖꯩ ꯅꯪꯒꯤ ꯅꯨꯄꯤꯅ ꯇꯧꯔꯤꯗꯣ ꯅꯪꯁꯨ ꯅꯨꯄꯥ ꯊꯣꯛꯃꯟꯗꯦ ꯏꯇꯥꯎ ꯅꯨꯄꯤꯗ ꯍꯦꯟꯅ ꯂꯨꯅ ꯇꯧꯃꯟꯕꯗꯒꯤ ꯗꯁꯥꯅꯤ ꯅꯪꯒꯤꯗꯣ ꯑꯩ ꯄꯔꯥ ꯑꯃ ꯇꯝꯕꯤꯒꯦ ꯉꯁꯤꯗꯤ ꯆꯥꯛꯁꯦ ꯆꯥꯈꯤꯁꯤ ꯏꯇꯥꯎ ꯆꯥꯛꯁꯤ ꯆꯥꯕ ꯂꯣꯏꯔꯀꯥꯟꯗ ꯀꯣꯟꯅ ꯋꯥꯔꯤ ꯁꯥꯔꯁꯤ ꯆꯥꯛꯁꯦ ꯆꯥꯊꯣꯛꯑꯁꯤ ꯃꯁꯤ ꯂꯣꯏꯔꯒꯅꯦ ꯋꯥꯗꯨ ꯈꯟꯅꯁꯤ ꯃꯈꯣꯏꯅ ꯆꯥꯛ ꯑꯗꯨ ꯆꯥꯔꯒ ꯄꯨꯈꯝꯁꯤꯡꯗꯨ ꯃꯅꯤꯅ ꯆꯥꯝꯊꯣꯛꯀꯦ ꯇꯧꯕꯗ ꯊꯣꯏꯕꯅ ꯍꯦꯔꯦ ꯏꯇꯥꯎ ꯍꯧꯖꯤꯛꯇ ꯉꯥꯡꯕꯗ ꯉꯥꯏꯔꯤ ꯑꯃꯨꯛ ꯇꯧꯔꯛꯑꯦꯅꯤ ꯁꯤꯗꯤ ꯑꯣꯟꯊꯣꯛꯄꯅꯤꯗꯀꯣ ꯅꯪꯁꯦ ꯑꯩꯒꯤ ꯅꯨꯄꯤ ꯂꯩꯅ ꯅꯇꯥꯎ ꯑꯩꯅ ꯀꯣꯟꯁꯤꯡ ꯑꯁꯤ ꯐꯦꯡꯗꯦꯀꯣ ꯅꯈꯨꯠ ꯍꯥꯝꯇꯣꯛꯑꯒꯅꯦ ꯉꯥꯏꯍꯥꯛ ꯄꯣꯊꯥꯔꯣ ꯂꯥꯛꯑꯣ ꯃꯈꯣꯏꯅ ꯄꯨꯈꯝꯁꯤꯡ ꯑꯗꯨ ꯄꯨꯂꯞ ꯄꯩꯁꯤꯟꯗꯨꯅ ꯊꯝꯂꯒ ꯁꯨꯃꯥꯡꯗ ꯐꯛ ꯊꯥꯗꯨꯅ ꯋꯥꯔꯤ ꯇꯧꯗꯨꯅ ꯂꯩꯔꯝꯃꯤ ꯃꯈꯣꯏꯅ ꯋꯥꯔꯤ ꯁꯥꯟꯅꯔꯤꯉꯩꯗ ꯊꯣꯏꯕꯒꯤ ꯅꯨꯄꯤꯁꯨ ꯀꯩꯊꯦꯜꯗꯒꯤ ꯍꯜꯂꯛꯑꯝꯃꯤ ꯊꯣꯏꯕꯒꯤ ꯅꯨꯄꯤꯒꯤ ꯃꯤꯡꯅ ꯁꯅꯥꯔꯩ ꯀꯧꯏ
ꯃꯍꯥꯛ ꯏꯪ ꯇꯞꯄꯤ ꯅꯨꯄꯤꯅꯤ ꯃꯄꯨꯔꯣꯏꯕꯕꯨ ꯂꯨꯅ ꯇꯧꯖꯕꯤ ꯅꯤꯡꯖꯕꯤ ꯅꯨꯄꯤꯅꯤ ꯊꯣꯏꯕꯅ ꯍꯥꯏꯕ ꯈꯨꯗꯤꯡ ꯆꯤꯊꯕ ꯂꯩꯇꯅ ꯇꯧꯕꯤ ꯄꯥꯡꯊꯣꯛꯄꯤꯔꯝꯃꯤ ꯃꯥꯅ ꯃꯅꯤꯕꯨ ꯎꯕꯗ ꯃꯅꯤ ꯃꯅꯤꯅ ꯏꯊꯥ ꯊꯥꯖꯗꯅ ꯀꯣꯏꯔꯛꯄꯁꯤꯗꯤ ꯋꯥꯈꯜꯒ ꯌꯥꯝ ꯅꯨꯡꯉꯥꯏꯀꯣ ꯉꯁꯤꯈꯛ ꯀꯣꯏꯔꯛꯄꯁꯤꯗ ꯅꯇꯥꯎ ꯊꯣꯏꯕꯒ ꯀꯔꯤ ꯋꯥꯔꯤ ꯁꯥꯟꯅꯔꯒꯦ ꯅꯈꯣꯏꯕꯨ ꯆꯤꯡꯗ ꯊꯕꯛ ꯁꯨꯕ ꯑꯃꯨꯛ ꯆꯠꯇꯣꯏꯔꯣ ꯅꯠꯇꯦ ꯅꯈꯣꯏꯅ ꯊꯥ ꯑꯃ ꯑꯃꯨꯛ ꯁꯦꯜ ꯇꯥꯟꯕ ꯆꯠꯄꯗꯣ ꯀꯌꯥꯝ ꯄꯨꯔꯛꯀꯦ ꯊꯣꯏꯕꯅ ꯃꯅꯤꯗ ꯃꯤꯠꯈꯞꯄꯤ ꯇꯧꯗꯨꯅ ꯍꯥꯏꯗꯅꯕ ꯍꯥꯏꯈꯤ ꯃꯁꯤ ꯁꯅꯥꯔꯤꯅ ꯎꯕꯗ ꯃꯅꯤꯗ ꯀꯩꯅꯣ ꯃꯥꯅ ꯃꯤꯠꯈꯞꯄꯤ ꯇꯧꯔꯤꯁꯦ ꯃꯅꯤ ꯑꯁꯦꯡꯕ ꯍꯥꯏꯌꯣ ꯅꯈꯣꯏ ꯁꯦꯜ ꯀꯌꯥ ꯄꯨꯔꯛꯀꯦ ꯅꯇꯥꯎ ꯊꯣꯏꯕꯁꯦ ꯃꯆꯤꯟ ꯑꯗꯨꯝ ꯊꯤꯔꯒ ꯍꯤꯡꯕꯁꯦ ꯑꯩꯗꯤ ꯄꯥꯝꯖꯗꯦ ꯊꯥ ꯑꯃ ꯆꯨꯞꯅ ꯊꯕꯛ ꯇꯧꯗꯨꯅ ꯁꯦꯜ ꯇꯥꯜꯂꯒ ꯈꯖꯤꯛꯇꯪ ꯄꯤꯕ ꯈꯪꯗ꯭ꯔꯦ ꯅꯈꯣꯏꯅ ꯇꯧꯔꯤꯕ ꯑꯁꯦ ꯅꯇꯥꯎꯁꯦ ꯑꯝꯇ ꯑꯆꯨꯝꯕ ꯉꯥꯡꯅꯕ ꯇꯥꯛꯄꯤꯔꯝꯃꯣ ꯊꯣꯏꯕꯅ ꯃꯥꯒꯤ ꯅꯨꯄꯤꯗ ꯅꯨꯄꯤ ꯅꯪꯁꯨ ꯏꯇꯥꯎꯒꯤ ꯃꯥꯡꯁꯤꯗ ꯃꯤꯅꯝꯕ ꯉꯥꯡꯂꯒ ꯍꯤꯡꯕ ꯍꯥꯏꯔꯤꯕꯗꯨꯕꯨ ꯈꯔ ꯍꯦꯟꯃꯟꯗ꯭ꯔꯣ ꯆꯠꯂꯣ ꯄꯣꯠ ꯆꯩꯁꯤꯡꯁꯤ ꯊꯝꯕꯁꯨ ꯆꯠꯂꯣ ꯏꯇꯥꯎꯁꯦ ꯄꯔꯥ ꯇꯝꯕ ꯂꯥꯛꯄꯅꯤ ꯅꯨꯄꯥ ꯊꯣꯛꯅꯕ ꯄꯔꯥ ꯃꯥꯒꯤ ꯅꯨꯄꯤꯅ ꯅꯨꯡꯇꯤꯒꯤ ꯌꯩꯕꯗ ꯄꯦꯜꯂꯕ ꯏꯇꯥꯎꯅꯤ ꯍꯧꯔꯁꯤꯔꯣ ꯃꯅꯤ ꯅꯨꯃꯤꯠ ꯇꯥꯕꯅ ꯍꯥꯜꯂꯅꯤ ꯍꯣꯏ ꯍꯧꯔꯁꯤ ꯑꯩ ꯍꯩꯅꯤꯡꯕꯅ ꯂꯣꯏꯔꯕꯅꯤ ꯑꯗꯣ ꯀꯔꯤ ꯄꯔꯥꯅ ꯍꯥꯟꯗꯣꯏꯅꯣ ꯑꯩꯅ ꯈꯟꯕꯗꯗꯤ ꯑꯍꯧꯕꯁꯤ ꯌꯥꯝ ꯂꯨꯒꯗꯕ ꯃꯥꯜꯂꯤ ꯃꯐꯝꯁꯦ ꯏꯆꯥ ꯆꯥꯗ꯭ꯔꯦ ꯑꯆꯤꯛꯄ ꯃꯐꯝ ꯑꯃꯗ ꯆꯠꯂꯒ ꯇꯝꯕꯤꯔꯒꯦ ꯃꯁꯤꯒꯤ ꯅꯨꯄꯤꯁꯤꯅ ꯑꯃꯨꯛ ꯂꯣꯠꯅꯅꯦ ꯅꯪꯒꯤ ꯅꯨꯄꯤꯗ ꯇꯝꯂꯝꯂꯕꯗꯤ ꯅꯪ ꯍꯦꯟꯅ ꯆꯩ ꯆꯥꯗꯣꯏꯅꯤ ꯅꯨꯄꯤ ꯍꯥꯏꯕꯁꯤꯗꯤ ꯂꯩꯀꯥꯏꯗ ꯀꯣꯏꯕ ꯆꯠꯂꯕ ꯌꯦꯛꯅꯕ ꯑꯣꯏ ꯍꯥꯏꯁꯤꯅꯤ ꯑꯗꯨꯅ ꯃꯐꯝ ꯑꯃꯗ ꯆꯠꯂꯒꯅꯦ ꯇꯝꯕꯤꯕꯅ ꯐꯅꯤ ꯃꯈꯣꯏꯅ ꯁꯨꯝ ꯑꯆꯤꯛꯄ ꯃꯐꯝ ꯊꯤꯗꯨꯅ ꯑꯍꯥꯟꯕ ꯄꯔꯥ ꯍꯧꯅꯕ ꯁꯦꯝ ꯁꯥꯔꯝꯃꯤ ꯇꯥꯟꯖꯥ ꯑꯗꯨꯗ ꯏꯔꯦꯝ ꯂꯩꯃꯅ ꯊꯣꯏꯕ ꯈꯣꯏꯒꯤ ꯌꯨꯝꯗ ꯂꯥꯛꯇꯨꯅ ꯃꯅꯤ ꯊꯤꯕ ꯂꯥꯛꯑꯝꯃꯤ ꯃꯥꯅ ꯁꯅꯥꯔꯩꯕꯨ ꯀꯧꯔꯛꯂꯗꯨꯅ ꯁꯅꯥꯔꯦ ꯌꯨꯝꯁꯤꯗ ꯃꯅꯤꯕꯨ ꯂꯥꯛꯄ꯭ꯔꯣ ꯆꯥꯛ ꯆꯥꯗꯅ ꯃꯥꯕꯨ ꯉꯥꯏꯔꯒ ꯂꯩꯔꯦ ꯑꯗꯨꯒ ꯃꯥꯅ ꯂꯥꯛꯇꯕꯗꯨꯗ ꯀꯗꯥꯏ ꯆꯠꯂꯤꯕꯅꯣꯅ ꯊꯤꯕ ꯂꯥꯛꯏꯅꯤ ꯃꯥꯕꯨ ꯌꯨꯝꯁꯤꯗ ꯂꯥꯛꯄ꯭ꯔꯣ ꯏꯇꯥ ꯊꯣꯏꯕꯗꯤ ꯌꯨꯝꯗ ꯂꯩꯕ꯭ꯔꯣ ꯃꯅꯤꯗꯣ ꯁꯤꯗ ꯆꯥꯛ ꯆꯥꯔꯒ ꯊꯣꯏꯕꯒ ꯃꯐꯝ ꯑꯃꯗ ꯆꯠꯁꯦꯅ ꯍꯧꯅꯔꯒ ꯆꯠꯈ꯭ꯔꯦ ꯊꯣꯏꯕꯅꯅꯦ ꯄꯔꯥ ꯇꯝꯕꯤꯅꯤ ꯍꯥꯏꯕꯅꯤ ꯅꯨꯄꯤꯅ ꯉꯝꯗꯅꯕ ꯄꯔꯥ ꯍꯥꯏꯕ꯭ꯔꯥ ꯍꯣꯏ ꯅꯨꯄꯤꯅ ꯉꯝꯗꯅꯕ ꯄꯔꯥ ꯏꯇꯥ ꯅꯪꯕꯨ ꯅꯨꯄꯥꯒ ꯇꯣꯏꯅ ꯐꯨꯕꯤꯕ ꯖꯥꯠꯂꯣ ꯀꯗꯥꯏꯗꯒꯤ ꯑꯩꯒꯤ ꯅꯨꯄꯥꯕꯨ ꯐꯨꯗꯣꯏꯅꯣ ꯏꯇꯥ ꯑꯩꯒꯤ ꯅꯨꯄꯥꯗꯤꯅꯦ ꯑꯁꯦꯡꯕ ꯅꯨꯄꯤꯕꯨ ꯌꯥꯝ ꯂꯨꯅ ꯇꯧꯕ ꯅꯨꯄꯥ ꯃꯥꯅ ꯑꯩꯕꯨ ꯅꯨꯡꯁꯤꯕꯁꯦ ꯁꯪꯁꯥꯔꯁꯤꯗ ꯃꯥꯒꯨꯝꯕ ꯂꯩꯔꯝꯒꯗ꯭ꯔꯥ ꯈꯪꯗꯦ ꯃꯄꯣꯛ ꯀꯌꯥ ꯀꯌꯥ ꯄꯣꯛꯂꯛꯂꯕꯁꯨꯅꯦ ꯐꯪꯂꯔꯣꯏ ꯏꯇꯥ ꯅꯪꯒꯤꯁꯦ ꯑꯩꯗꯤ ꯈꯔ ꯊꯥꯖꯕ ꯋꯥꯠꯂꯤꯗ ꯃꯅꯤꯅꯗꯤ ꯑꯩꯒꯤ ꯅꯨꯄꯤꯅ ꯐꯨꯕꯤ ꯍꯥꯏꯗ ꯅꯪꯁꯦ ꯂꯩꯁꯥ ꯑꯣꯏꯔꯤꯉꯩꯗ ꯅꯨꯄꯥꯁꯤꯡꯒ ꯇꯣꯏꯅ ꯈꯠꯅꯕꯗꯨꯗ ꯃꯅꯤꯅ ꯍꯥꯏꯕꯁꯤꯡꯗꯣ ꯑꯣꯏꯔꯝꯒꯅꯤꯅ ꯈꯜꯂꯤꯕ ꯏꯇꯥ ꯃꯅꯤꯁꯦ ꯌꯥꯝ ꯅꯨꯡꯁꯤ ꯑꯁꯦꯡꯕ ꯃꯥꯗꯤ ꯅꯨꯄꯤꯕꯨ ꯌꯥꯝ ꯂꯨꯅ ꯇꯧꯕꯤꯕꯅꯤ ꯃꯥꯅꯗꯤ ꯅꯨꯄा थोक्ते हाइदना परातमगे हाइरिबसे नंगना खरे हेनबगी ओइरमगनी नंगना मिमांगदा माबु फुबी चाइबिबदो आइसु याम नुंगाइते नंगनादि करिसु नते हाइना खनगनी अदुबु मानदि कया नुंगाइतबा माले अदुगिसु मथक्ता नंगसे लेसा ओइरिंगगी लमचसिंगदो खरा थादो नपीना का हेना मुक्तुना मागी नुपाबु फुबीबा हाइबसे तखैदि इरेम लेमना सनारेगी वहाइसिंग अदु तारगा अस नंगसु नंगी नुपाना ngамbi नुपी ओइरे नंगी नुपाना हाइबा इनबदगी नंगी नुपा थोइबदो लमहेलिबने आइगी नुपादी नंगी नुपा थोइबगुमना ओइबा यादे कदाय मखोइदु कदायदि चके हायो नत्रबदि आइगी नुपादो लोइना मांगथोक्लनी सनारेना इरेम लेबना हाइबदुदा सावरदुना मसमदा पाइरक्तुना करिय आइगी नुपाबु लमहेनबा हायुने अमुका आइखोइना लेसा ओइरिङैदा करिसु फुना चेनदबने ngасidi yengna bataredana kanana ngambra yengna singasidi मखोई अनी मसम मसम चिंगनादुना फुनरमी लेकाइगी नुपीसिंगना लाक्तुना मखोई अनीबु खमलमी अदुबु मखोई अदुम फुनरमी थोइबना मी खनबा मखोन अदु ताबदा मनीदा ए इदा लेकाइदा मी खनबा माली अमता चसिरा अइना तारिबसी अइगी यमलोमदने करी लेरगे अमता यंगसी लाओ चसी अमु हलक्सी मखोई अनी खनबदु यंगबा लाक्लमी मखोइना सुम लाक्तुना लेकाइगी नुपा अमदा हंगलदुना कदाइदनो खनरिसिबो कना कनानो करी मरमगी खनरिबजानो कनासु नते नंगी नुपीगा मनीगी नुपीगानी खनबगी मरमदी खंग्रे नखोई मोइगी नुपा ओइरगा करीगी मरम हंगलिनो नखोइगी नुपी फाबो वरकपा ngamdaba चलो चलो मखोइबु खनबा खामसु चलो मखोइ अनी नचिलक्तुना खनबा अदु खामनबा होटनरमी मखोइना मागी मागी नुपी सिंगबु चिंगथोक्लमी थोइबगी नुपीना खरा हेना कनबा मरमना मनीगी नुपीदु थीना फुबीरमी मनीना मदु उरगा मागी नुपी इरेम लैमदा हेरा नुपी नंगसे एंगोंदा खक्ता फाउ साबा अदुगा सनारीददी अतीब हुइनागुमना लेबा अइसे खल्लुरगा यामना तोलिदा
ꯁꯅꯥꯔꯩ ꯑꯣꯏꯅꯤꯡꯈ꯭ꯔꯦ ꯃꯅꯤꯒꯤ ꯋꯥꯁꯤ ꯏꯔꯦꯝ ꯂꯩꯃꯅ ꯇꯥꯕꯗ ꯁꯅꯥꯔꯩꯒ ꯈꯠꯅꯕꯗꯨ ꯇꯣꯛꯂꯒ ꯃꯥꯒꯤ ꯅꯨꯄꯥꯒ ꯑꯃꯨꯛ ꯈꯠꯅꯕ ꯍꯧꯔꯛꯂꯝꯃꯤ ꯃꯅꯤꯅ ꯃꯤꯒꯤ ꯌꯨꯝꯗ ꯈꯠꯅꯕ ꯄꯥꯝꯗꯕꯗꯨꯅ ꯃꯌꯨꯝꯂꯣꯝꯗ ꯆꯠꯈꯤꯔꯝꯃꯤ ꯃꯥꯒꯤ ꯅꯨꯄꯤ ꯏꯔꯦꯝ ꯂꯩꯃꯁꯨ ꯃꯁꯝ ꯃꯅꯥꯗꯨ ꯐꯠ ꯐꯠ ꯄꯨꯟꯁꯤꯟꯈꯤꯗꯨꯅ ꯆꯠꯈꯤꯔꯝꯃꯤ ꯃꯈꯣꯏꯅ ꯃꯌꯨꯝ ꯌꯧꯔꯒ ꯈꯠꯅꯕꯒꯤ ꯃꯍꯨꯠꯇ ꯇꯨꯃꯤꯟꯅ ꯁꯨꯃꯥꯡꯗ ꯐꯝꯂꯗꯨꯅ ꯋꯥꯗꯤ ꯀꯔꯤꯃꯠꯇ ꯉꯥꯡꯅꯔꯝꯗꯦ ꯃꯅꯤꯅ ꯃꯥꯒꯤ ꯅꯨꯄꯤ ꯏꯔꯦꯝ ꯂꯩꯃꯕꯨ ꯊꯣꯏꯕꯒꯤ ꯅꯨꯄꯤꯅ ꯐꯨꯕꯗꯒꯤ ꯃꯃꯥꯏꯗ ꯗꯥꯛꯐꯝ ꯂꯩꯔꯤꯕꯗꯨ ꯎꯔꯒ ꯅꯣꯛꯅꯤꯡꯕ ꯑꯗꯨ ꯈꯥꯡꯕ ꯉꯝꯗ꯭ꯔꯗꯨꯅ ꯅꯣꯛꯄ ꯍꯧꯔꯛꯈꯤ ꯃꯥꯅ ꯃꯌꯥ ꯈꯤꯒꯠꯇꯨꯅ ꯅꯣꯛꯂꯛꯄꯗ ꯏꯔꯦꯝ ꯂꯩꯃꯅ ꯀꯞꯄ ꯍꯧꯔꯛꯂꯗꯨꯅ ꯅꯪꯁꯤ ꯃꯤ ꯅꯠꯇꯦ ꯃꯤꯒꯤ ꯅꯨꯄꯤꯅ ꯊꯤꯅ ꯐꯨꯕꯤꯔꯒ ꯅꯪꯅ ꯌꯦꯡꯗꯨꯅ ꯂꯩꯕ ꯅꯪꯁꯤ ꯃꯤ ꯐꯠꯇꯕꯅꯦ ꯑꯩꯕꯨ ꯌꯥꯝ ꯅꯨꯡꯁꯤ ꯍꯥꯏꯔꯒ ꯉꯁꯤ ꯅꯪꯅ ꯇꯧꯔꯤꯕꯁꯦ ꯑꯩ ꯈꯥꯡꯕ ꯉꯝꯗꯤꯌꯦ ꯑꯩ ꯁꯤꯈꯤꯕꯅ ꯐꯔꯦ ꯀꯗꯥꯏ ꯊꯥꯡ ꯃꯆꯥꯗꯨꯗꯤ ꯑꯩ ꯁꯤꯈꯤꯕꯅ ꯐꯔꯦ ꯃꯥꯅ ꯆꯥꯛꯈꯨꯝꯗ ꯆꯪꯂꯒ ꯊꯥꯡ ꯃꯆꯥ ꯂꯧꯒꯦꯅ ꯇꯧꯕꯗ ꯃꯅꯤꯅ ꯈꯝꯂꯝꯃꯤ ꯃꯗꯨꯗ ꯃꯥꯅ ꯏꯔꯦꯝ ꯂꯩꯃꯕꯨ ꯀꯣꯟꯗꯨꯅ ꯅꯨꯡꯁꯤꯅ ꯍꯥꯏꯔꯛꯏ ꯏꯔꯦꯝ ꯂꯩꯃ ꯅꯪꯅ ꯑꯩꯕꯨ ꯀꯌꯥꯃꯨꯛ ꯅꯨꯡꯁꯤꯒꯦ ꯌꯦꯡꯕꯅꯤ ꯉꯁꯤꯗꯤ ꯐꯖꯅ ꯎꯔꯦ ꯃꯤꯀꯨꯞ ꯑꯃꯇꯪ ꯑꯩꯅ ꯁꯥꯎꯕ ꯁꯥꯗꯨꯅ ꯌꯨꯝꯗꯒꯤ ꯆꯠꯊꯣꯛꯄꯗ ꯂꯩꯀꯥꯏꯗ ꯀꯣꯏꯆꯠ ꯆꯠꯇꯨꯅ ꯊꯤꯔꯛꯄꯁꯦ ꯃꯁꯤꯃꯨꯛ ꯅꯨꯡꯁꯤꯕ ꯀꯗꯥꯏꯗ ꯐꯪꯒꯗꯒꯦ ꯅꯪꯅ ꯁꯤꯔꯕꯗꯤ ꯑꯩꯗꯤ ꯀꯅꯥꯒ ꯂꯩꯍꯧꯗꯣꯏꯕ ꯅꯪꯁꯨ ꯈꯜꯂꯨꯅꯦ ꯑꯩꯁꯤ ꯅꯪꯒꯤꯗꯃꯛ ꯈꯜꯂꯒ ꯍꯤꯡꯕ ꯄꯨꯟꯁꯤꯅꯤ ꯅꯨꯄꯤꯅ ꯉꯝꯕ ꯅꯨꯄꯥ ꯑꯣꯏꯔꯕꯁꯨ ꯑꯩꯅ ꯅꯪꯕꯨ ꯅꯨꯡꯁꯤꯕꯁꯤꯗꯤ ꯑꯇꯩ ꯅꯨꯄꯥꯁꯤꯡꯗꯒꯤ ꯐꯪꯕ ꯉꯝꯂꯔꯣꯏ ꯏꯔꯦꯝ ꯂꯩꯃꯅ ꯀꯞꯄꯗꯨ ꯃꯅꯤꯅ ꯃꯤꯠꯀꯤ ꯄꯤ ꯇꯩꯊꯣꯛꯄꯤꯔꯝꯃꯤ ꯃꯥꯅ ꯏꯁꯤꯡ ꯈꯔ ꯂꯧꯔꯒ ꯑꯁꯣꯛꯄꯁꯤꯡꯗꯨ ꯐꯤ ꯑꯃꯅ ꯏꯁꯤꯡ ꯆꯣꯠꯍꯟꯗꯨꯅ ꯇꯩꯊꯣꯛꯄꯤꯔꯗꯨꯅ ꯑꯁ ꯂꯣꯏꯅ ꯁꯣꯛꯂꯤꯅꯤ ꯅꯪꯒꯤꯁꯦ ꯀꯛꯀꯨꯅꯨꯁꯦ ꯄꯨꯝꯅꯃꯛꯁꯦ ꯑꯩꯅ ꯊꯣꯛꯍꯟꯕꯅꯦ ꯑꯩꯕꯨ ꯉꯥꯛꯄꯤꯌꯨ ꯂꯩꯃ ꯃꯅꯤꯅ ꯑꯁꯣꯛꯄꯁꯤꯡ ꯑꯗꯨ ꯇꯩꯊꯣꯛꯄꯤꯕ ꯂꯣꯏꯔꯕ ꯃꯇꯨꯡꯗ ꯏꯁꯤꯡ ꯑꯗꯨ ꯍꯩꯗꯣꯛꯄ ꯆꯠꯂꯝꯃꯤ ꯃꯇꯝꯗꯨꯗ ꯏꯔꯦꯝ ꯂꯩꯃꯅ ꯆꯥꯛꯈꯨꯝꯗ ꯆꯪꯂꯒ ꯆꯥꯛ ꯄꯨꯊꯣꯛꯇꯨꯅ ꯊꯣꯛꯂꯛꯂꯝꯃꯤ ꯃꯅꯤꯅ ꯃꯗꯨ ꯎꯕꯗ ꯅꯪꯕꯨ ꯆꯥꯛꯁꯨ ꯆꯥꯗꯅ ꯑꯩꯕꯨ ꯊꯤꯔꯛꯄ ꯑꯣꯏꯔꯦ ꯅꯪ ꯋꯥꯔꯝꯂꯅꯤ ꯑꯁꯦꯡꯕ ꯅꯠꯇꯦ ꯆꯥꯛꯁꯦ ꯅꯪꯒꯤꯗꯃꯛꯇ ꯄꯨꯕꯤꯔꯛꯄꯅꯤ ꯑꯩꯒ ꯆꯥꯃꯤꯟꯅꯒꯦ ꯍꯥꯏꯗꯨꯅ ꯅꯪꯕꯨ ꯉꯥꯏꯔꯝꯕꯅꯤ ꯅꯪꯅ ꯂꯥꯛꯇꯕꯗꯨꯗ ꯆꯥꯛꯁꯨ ꯆꯥꯗꯅ ꯅꯪꯕꯨ ꯊꯤꯔꯛꯄꯅꯤ ꯏꯔꯦꯝ ꯂꯩꯃꯅ ꯆꯥꯛꯇꯨ ꯃꯈꯨꯠꯅ ꯇꯣꯠꯂꯗꯨꯅ ꯃꯅꯤꯗ ꯏꯟꯕꯤꯔꯗꯨꯅ ꯁꯦ ꯆꯥꯛꯁꯦ ꯆꯥꯔꯣ ꯅꯪꯁꯦ ꯑꯩꯒꯤꯁꯨ ꯊꯋꯥꯏꯅꯤ ꯅꯪꯕꯨ ꯂꯨꯅ ꯆꯥꯅ ꯇꯧꯕ ꯍꯥꯏꯕꯁꯦ ꯑꯩꯒꯤ ꯊꯧꯗꯥꯡꯅꯤ ꯑꯩꯅ ꯅꯨꯄꯥꯒꯤ ꯃꯇꯧ ꯇꯝꯗꯨꯅ ꯂꯩꯕꯁꯦ ꯉꯁꯤꯗꯒꯤ ꯇꯣꯛꯆꯔꯒꯦ ꯑꯁꯨꯝꯅ ꯃꯈꯣꯏ ꯑꯅꯤ ꯍꯥꯟꯅꯗꯒꯤ ꯍꯦꯟꯅ ꯅꯨꯡꯁꯤꯅꯈꯤ